ꯑꯃꯒꯤ ꯃꯇꯝꯅꯤ꯫ ꯃꯇꯝ ꯑꯗꯨꯒꯤ ꯈꯨꯟ ꯑꯃꯗ ꯌꯥꯝꯅ ꯏꯅꯥꯛ ꯀꯩꯔꯥꯛ ꯈꯨꯟꯕ, ꯌꯥꯝꯅ ꯃꯔꯜ ꯃꯊꯨꯝ ꯂꯩꯕ ꯏꯃꯨꯡ ꯑꯃ ꯂꯩꯔꯝꯃꯤ꯫ ꯏꯃꯨꯡ ꯑꯁꯤ ꯌꯥꯝꯅ ꯏꯅꯥꯛ ꯀꯩꯔꯥꯛ ꯈꯨꯟꯕ ꯍꯥꯏꯕꯗꯨ ꯑꯣꯏꯔꯝꯃꯤ꯫ ꯏꯃꯨꯡ ꯑꯁꯤꯒꯤ ꯄꯤꯕꯥ ꯑꯍꯨꯝ ꯃꯆꯥ ꯑꯣꯏꯅ ꯐꯪꯖꯈ꯭ꯔꯦ꯫ ꯑꯗꯨꯒ ꯀꯣꯟꯅ ꯀꯥꯏꯅꯊꯪꯗ ꯌꯥꯝꯅ ꯇꯥꯡꯅ ꯁꯥꯒꯩ ꯑꯁꯤꯒꯤ ꯏꯃꯣꯝ ꯑꯃꯇꯪ ꯐꯪꯖꯩ꯫ ꯑꯗꯨꯕꯨ ꯂꯥꯏꯕꯛ ꯊꯤꯕꯅꯤꯗ, ꯑꯁꯨꯛ ꯇꯥꯡꯕꯤ ꯁꯥꯒꯩꯒꯤ ꯁꯤꯡꯒꯜ ꯑꯣꯏꯕꯤ ꯏꯃꯣꯝ ꯑꯗꯣ ꯃꯁꯛ ꯃꯆꯨ ꯊꯤꯕ ꯍꯧꯅꯈꯩꯁꯨ ꯍꯦꯛ ꯊꯤꯅ ꯄꯣꯛꯂꯛꯏ꯫ ꯀꯨꯆꯨ ꯑꯗꯨꯁꯨ ꯃꯨꯁꯤꯟ ꯃꯨꯅ, ꯃꯃꯤꯠ ꯇꯣꯡꯂꯥꯎ ꯂꯥꯎꯔꯒ, ꯅꯥꯇꯣꯟ ꯆꯞꯂꯞ ꯇꯧꯗꯨꯅ ꯍꯦꯛ ꯄꯣꯛꯂꯛꯏ꯫ ꯃꯆꯟꯒꯤ ꯑꯊꯤꯕ ꯃꯁꯛ ꯑꯁꯤ ꯎꯕꯗ ꯏꯃꯨꯡ ꯄꯨꯝꯕꯗꯣ ꯊꯃꯣꯏ ꯂꯣꯏꯅ ꯍꯦꯛꯇꯃꯛ ꯀꯥꯏꯅꯩ꯫ ꯑꯗꯨꯕꯨ ꯁꯛꯊꯤꯕꯤ ꯑꯣꯏꯖꯔꯕꯁꯨ ꯁꯥꯒꯩ ꯑꯗꯨꯒꯤꯗꯤ ꯑꯇꯥꯡꯕꯤ ꯅꯤꯉꯣꯜ ꯃꯇꯣꯝꯇꯅꯤ꯫ ꯃꯔꯝ ꯑꯗꯨꯅ ꯑꯄꯣꯛꯄꯤ ꯂꯩꯃꯇꯣꯟꯅ ꯌꯥꯝꯅ ꯅꯨꯡꯁꯤꯅ ꯏꯃꯣꯝ ꯑꯣꯏꯔꯛꯄꯤ ꯑꯗꯨꯕꯨ ꯑꯃꯨꯔꯩ ꯍꯥꯏꯅ ꯍꯦꯛ ꯃꯤꯡꯒꯧꯁꯦ ꯑꯗꯨꯝꯅ ꯊꯣꯟꯈꯤ꯫ ꯆꯍꯤ ꯈꯔ, ꯊꯥ ꯈꯔ ꯍꯧꯖꯤꯟꯈ꯭ꯔꯦ꯫ ꯑꯃꯨꯔꯩ ꯍꯧꯖꯤꯛꯇꯤ ꯂꯩꯁꯥꯕꯤ ꯄꯨꯡꯀꯛ ꯐꯥꯔꯛꯂꯦ꯫ ꯃꯕꯨꯡ ꯑꯍꯜ ꯇꯣꯃꯥꯜ ꯃꯌꯨꯝ ꯃꯀꯩ ꯄꯥꯜꯂꯦ, ꯅꯨꯄꯤ ꯊꯤꯈ꯭ꯔꯦ, ꯃꯆꯥꯅꯨꯄꯥ ꯑꯃ ꯐꯪꯖꯈ꯭ꯔꯦ꯫ ꯑꯗꯨꯒ ꯑꯃꯨꯛꯁꯨ ꯑꯃꯨꯔꯩ ꯑꯗꯣ ꯃꯌꯥꯝꯅ ꯃꯇꯥ ꯃꯃꯥꯟꯅꯕꯤꯁꯤꯡꯅꯁꯨ ꯍꯦꯛ ꯍꯦꯛ ꯂꯛꯅꯕꯤꯔꯦ, "ꯁꯛꯊꯤꯕꯤ ꯑꯃꯨꯔꯩ, ꯁꯛꯊꯤꯕꯤ ꯑꯃꯨꯔꯩ" ꯍꯥꯏꯅ꯫ ꯑꯃꯨꯔꯩ ꯋꯥꯍꯩꯁꯤꯗ ꯍꯦꯛ ꯍꯦꯛ ꯃꯇꯤꯡ ꯊꯣꯛꯄ ꯃꯈꯩ ꯁꯥꯎꯏ꯫ ꯑꯗꯨꯕꯨ ꯁꯥꯎꯔꯁꯨ ꯀꯔꯤꯗꯤ ꯎꯄꯥꯏ ꯂꯩ? ꯃꯁꯛ ꯑꯁꯨꯛ ꯊꯤꯔꯨꯕ ꯀꯧꯕꯅ ꯑꯃꯨꯔꯩꯅ ꯊꯋꯥꯏ ꯅꯨꯡꯉꯥꯏꯔꯛꯇ꯭ꯔꯕ ꯀꯥꯟꯗ ꯍꯦꯛ ꯍꯦꯛ ꯃꯃꯥ ꯏꯕꯦꯝꯃ ꯂꯩꯃꯇꯣꯟꯒꯤ ꯃꯅꯥꯛꯇ ꯂꯥꯛꯇꯨꯅ ꯇꯦꯡꯊꯥꯖꯩ, ꯀꯞꯆꯩ, ꯀꯔꯤꯒꯤ ꯑꯁꯨꯛ ꯊꯤꯅ ꯍꯦꯛ ꯄꯣꯛꯂꯤꯕꯅꯣ ꯍꯥꯏꯅ꯫ ꯃꯆꯥꯅꯨꯄꯤ ꯅꯥꯏꯇꯣꯝ ꯄꯣꯛꯆꯕꯤ ꯁꯤꯒꯤ ꯃꯔꯩꯗ ꯂꯩꯃꯇꯣꯟꯁꯨ ꯍꯦꯛ ꯃꯀꯣꯛ ꯉꯥꯎꯕ ꯍꯥꯏꯕꯗꯣ ꯑꯣꯏ꯫ ꯐꯔꯛ ꯃꯊꯥ ꯑꯃꯃꯝꯅꯤ ꯑꯣꯏꯅꯔꯤꯕ ꯑꯃꯨꯔꯩꯅ ꯀꯞꯄ ꯊꯦꯝꯅꯕ ꯍꯣꯠꯅꯕꯗ꯫ ꯀꯦꯁꯨ ꯑꯣꯟꯊꯣꯛꯅ ꯀꯦꯖꯅ ꯌꯣꯛꯆꯩ, ꯑꯇꯣꯟ ꯑꯇꯥꯡꯅꯤ, ꯅꯥꯏꯇꯣꯝ ꯁꯥꯠꯄꯤꯅꯤ ꯍꯥꯏꯅ ꯀꯌꯥꯒꯤꯗꯃꯛ ꯂꯨꯅ ꯇꯧꯖꯈ꯭ꯔꯕ ꯄꯣꯠꯅꯤ꯫ ꯃꯄꯥ ꯃꯕꯨꯡꯉꯣ ꯃꯃꯥꯁꯤꯡꯁꯤꯅꯁꯨ ꯈꯨꯄꯥꯛꯅ ꯐꯥꯎꯕ ꯁꯦꯠ ꯂꯥꯎꯅ ꯍꯦꯛ ꯊꯥꯗ꯭ꯔꯤꯕꯅꯤ꯫ ꯅꯣꯡꯃ ꯅꯨꯡꯊꯤꯜ ꯑꯃꯒꯤ ꯃꯇꯝ ꯑꯗꯨꯅꯤ꯫ ꯑꯃꯨꯔꯩ ꯃꯇꯥ ꯃꯌꯥꯝꯁꯤꯡ ꯑꯗꯨꯒ ꯁꯥꯟꯅꯗꯨꯅ ꯂꯩꯃꯤꯟꯅꯔꯝꯃꯤ꯫ ꯑꯗꯨꯕꯨ ꯀꯔꯤꯅꯣ ꯃꯈꯣꯏ ꯃꯁꯦꯜ ꯃꯔꯩ ꯑꯃ ꯇꯧꯔꯛꯇꯨꯅ ꯈꯟꯅꯔꯛꯏ꯫ ꯑꯃꯨꯔꯩꯅ, "ꯀꯔꯤꯒꯤꯅꯣ ꯑꯩꯕꯨ ꯅꯣꯏꯒ ꯄꯨꯟꯅ ꯍꯪꯆꯤꯠ ꯀꯣꯏꯕ ꯆꯠꯄꯗꯣ ꯌꯥꯎꯍꯜꯂꯣꯏ ꯍꯥꯏꯅ ꯍꯥꯏꯔꯤꯗꯤ? ꯃꯁꯤ ꯀꯔꯤꯒꯤꯅꯣꯕ?" ꯆꯨꯔꯨꯡꯂꯕ꯭ꯔꯥ? ꯑꯃꯨꯔꯩꯒ ꯇꯤꯟꯅꯕꯤ ꯃꯇꯥ ꯑꯃꯅ ꯍꯥꯏꯔꯛꯏ, "ꯑꯣꯍꯣ, ꯀꯔꯤꯒꯤ ꯑꯣꯏꯅꯤ ꯍꯥꯏꯒꯦ? ꯅꯪꯗꯤ ꯀꯨꯆꯨ ꯃꯨꯏ, ꯅꯁꯛ ꯍꯥꯏꯔ ꯊꯤꯕ ꯍꯧꯒꯦ ꯍꯦꯛ ꯊꯤ꯫ "ꯅꯁꯛ ꯊꯤꯕꯒꯤꯅꯤꯗꯅ꯫" "ꯑꯩꯅ ꯁꯛ ꯊꯤꯔꯁꯨ ꯀꯣꯏꯕ ꯆꯠꯄꯗꯤ ꯂꯥꯛꯄꯗꯤ ꯌꯥꯏꯗꯅ꯫ ꯀꯣꯏꯕ ꯆꯠꯄꯒ ꯁꯛ ꯊꯤꯕꯒ ꯀꯔꯤꯗ ꯃꯔꯤ ꯂꯩꯅꯔꯤꯕ? ꯂꯩꯅꯗꯦ, ꯁꯨꯡꯂꯩ ꯃꯔꯤ ꯂꯩꯅꯗꯦ ꯑꯝꯇ꯫" ꯅꯨꯄꯤ ꯃꯆꯤꯟ ꯈꯔ ꯀꯟꯕꯤ ꯑꯃ ꯗꯣꯡ ꯗꯣꯡ ꯂꯥꯎꯅ ꯍꯥꯏꯒꯟꯕꯤ ꯑꯃꯅ ꯐꯠ ꯍꯥꯏꯔꯛꯂꯝꯃꯤ, "ꯑꯣ, ꯀꯔꯤꯅꯣ ꯑꯃꯨꯔꯩ, ꯅꯪꯅ ꯅꯁꯛ ꯏꯊꯤ ꯊꯤꯔꯒ ꯀꯣꯏꯕꯒ ꯆꯠꯅꯤꯡꯂꯤꯁꯤꯕꯣ? ꯅꯠꯇꯦ, ꯅꯪꯕꯨ ꯏꯀꯥꯏꯕꯒ ꯄꯣꯛꯇ꯭ꯔꯣꯃꯤ? ꯀꯨꯆꯨ ꯍꯥꯏꯔꯦ, ꯀ꯭ꯔꯤꯁꯅ ꯀꯨꯆꯨꯕꯨ ꯉꯝꯖꯩ꯫ ꯑꯁ, ꯅꯪꯁꯦ ꯊꯤꯁꯨ ꯀꯥ ꯊꯤꯗꯀꯣ꯫" "ꯊꯤꯅꯤꯡꯂꯒ ꯊꯤꯁꯅꯨ, ꯌꯥꯏ ꯀꯥꯏꯗꯦ꯫ ꯑꯗꯣ ꯑꯩꯕꯨꯁꯨ ꯀꯣꯏꯕ ꯆꯠꯄꯗꯣ ꯄꯨꯗꯕ ꯂꯥꯛꯇꯕ ꯌꯥꯔꯣꯏ꯫ ꯑꯩꯕꯨꯁꯨ ꯌꯥꯎꯍꯟꯒꯗꯕꯅꯤ, ꯈꯪꯂꯕ꯭ꯔꯥ?" "ꯏꯁ, ꯀꯔꯤ? ꯀꯔꯤ? ꯂꯥꯏꯃ ꯉꯝꯃꯦꯔꯥ? ꯁꯛꯊꯤꯕꯤ ꯑꯃꯨꯔꯩ ꯅꯪꯅ ꯉꯝꯕꯁꯦ? ꯑꯩꯅ ꯌꯥꯔꯣꯏ ꯍꯥꯏꯔꯤꯁꯤꯅꯤ꯫" ꯅꯨꯄꯤ ꯑꯃꯅ ꯑꯃꯨꯛ, "ꯍꯣꯏ ꯏꯕꯦꯝꯃ ꯑꯃꯨꯔꯩ, ꯑꯩꯈꯣꯏ ꯃꯌꯥꯝꯅ ꯆꯠꯀꯗꯧꯔꯤꯕꯁꯦ ꯀꯣꯏꯕ ꯅꯠꯇꯦ, ꯏꯔꯥꯡꯅꯤ꯫ ꯏꯔꯥꯡ ꯇꯧꯕ ꯆꯠꯄꯅꯤ, ꯅꯨꯄꯥ ꯊꯤꯕ ꯆꯠꯄꯅꯤ, ꯈꯪꯂꯕ꯭ꯔꯥ?" "ꯑꯗꯨ ꯑꯣꯏꯔꯁꯨ ꯑꯩ ꯌꯥꯎꯕ ꯐꯥꯎꯗꯤ ꯌꯥꯏꯗꯅ꯫" "ꯑꯣ ꯌꯥꯗꯦ, ꯌꯥꯗꯦ ꯍꯥꯏꯔꯤꯕꯁꯤꯅꯤ, ꯌꯥꯗꯦ꯫" "ꯀꯔꯤꯒꯤ ꯌꯥꯗ꯭ꯔꯤꯕ? ꯑꯗꯨꯗꯤ ꯍꯥꯏꯌꯨ, ꯃꯔꯝ ꯌꯥꯝ ꯊꯨꯅ ꯄꯤꯗꯨꯅ ꯍꯥꯏꯌꯨ꯫" "ꯃꯔꯝ ꯍꯥꯏꯕꯕꯨ ꯀꯔꯤꯅꯣ? ꯅꯪꯒꯤ ꯅꯁꯛ ꯑꯊꯤꯕꯗꯣ ꯎꯕꯗꯅꯦ, ꯑꯩꯈꯣꯏ ꯃꯌꯥꯝꯗ ꯂꯛꯅꯒꯦꯅ ꯂꯥꯛꯄ ꯆꯪꯂꯛꯄ ꯄꯥꯈꯪ ꯃꯈꯩꯗꯣ ꯀꯤꯗꯨꯅ ꯈꯪꯂꯒ ꯆꯦꯟꯈꯤꯅꯤ, ꯑꯗꯨꯒꯤꯅꯤ꯫ ꯅꯠꯇ꯭ꯔꯕ꯭ꯔꯥꯅꯦ, ꯏꯇꯥ ꯃꯌꯥꯝ?" ꯑꯃꯅ ꯃꯇꯦꯡ ꯑꯣꯏꯗꯨꯅ ꯁꯠ ꯍꯦꯛ ꯈꯨꯝꯂꯩ, "ꯃꯥꯅꯦ, ꯃꯥꯅꯦ, ꯏꯇꯥ, ꯃꯗꯨ ꯆꯨꯝꯂꯦ, ꯆꯨꯝꯂꯕ ꯋꯥꯐꯝꯅꯤ꯫ ꯑꯗꯨꯅꯤ, ꯑꯗꯨꯅꯤ꯫" ꯍꯥꯏꯔꯒ ꯍꯦꯛꯇ ꯃꯈꯣꯏꯁꯤꯡꯗꯣ ꯐꯥꯛ ꯐꯥꯛ ꯃꯌꯥ ꯍꯦꯛꯇ ꯍꯤꯒꯠꯇꯨꯅ ꯅꯣꯛꯂꯦ꯫ ꯑꯃꯨꯔꯩꯗꯤ ꯁꯥꯎꯅꯤꯡꯂꯦ꯫ ꯁꯥꯎꯅꯤꯡꯃꯜꯂꯛꯇꯨꯅ ꯃꯄꯤ ꯏꯔꯥ ꯐꯥꯎ ꯍꯦꯛ ꯆꯦꯟꯁꯤꯜꯂꯛꯀꯗꯧꯔꯕꯅꯤ꯫ ꯁꯥꯎꯅ ꯍꯥꯏꯔꯦ, "ꯈꯪꯗꯦ, ꯈꯪꯗꯦ, ꯌꯥꯔꯣꯏ, ꯌꯥꯔꯣꯏ ꯍꯥꯏꯁꯤꯅꯦ ꯑꯩꯗꯤ꯫ ꯑꯩꯕꯨ ꯅꯨꯄꯥꯒ ꯏꯔꯥꯡ ꯇꯧꯅꯕ ꯆꯠꯄꯗ ꯄꯨꯗꯕ ꯌꯥꯔꯣꯏ꯫ ꯅꯣꯏ ꯑꯩꯅ ꯁꯥꯎꯔꯒ ꯀꯞꯇꯨꯅꯅꯦ, ꯅꯣꯏ ꯅꯣꯏꯒꯤ ꯅꯆꯥꯁꯤꯡꯗꯨꯁꯨ ꯑꯩꯗꯧꯅ ꯁꯛꯊꯤꯕꯤ ꯑꯃꯃꯝ ꯄꯣꯛꯂꯣ ꯍꯥꯏꯅ ꯁꯥꯞ ꯁꯣꯟꯖꯖꯅꯤ, ꯁꯤꯈꯤꯗꯕ ꯇꯧꯖꯖꯅꯨ꯫" ꯅꯨꯄꯤ ꯑꯃꯅ, "ꯑꯦ, ꯌꯥꯝ ꯍꯩꯔꯦꯗ, ꯍꯩꯕꯤꯔꯦꯗ꯫ ꯃꯤꯠꯇ ꯀꯛꯇ ꯉꯥꯏꯔꯤꯕꯤ ꯅꯪꯅꯁꯨ ꯁꯥꯞ ꯁꯣꯟꯅꯤ ꯀꯥꯏꯅ ꯅꯆꯤꯟꯗꯨꯅ ꯍꯥꯏꯖꯕ ꯁꯥꯏ꯫ ꯀꯔꯤ ꯅꯇꯤꯛ ꯂꯩꯗꯨꯅ ꯍꯥꯏꯖꯔꯤꯅꯣ? ꯆꯍꯤ ꯐꯥꯎ ꯁꯨꯗꯅ ꯀꯔꯤꯒꯤ ꯁꯥꯞꯅꯣ? ꯏꯕꯦꯝꯃ, ꯌꯦꯡꯅꯤꯡꯗꯦ, ꯁꯛꯊꯤꯕꯤ, ꯁꯛꯊꯤꯕꯤ ꯑꯃꯨꯔꯩ꯫" ꯑꯃꯨꯔꯩꯅ ꯀꯞꯂꯤ ꯀꯞꯂꯤ, "ꯑꯩꯅ ꯑꯗꯨꯗꯤ ꯁꯛꯊꯤꯕꯤ ꯑꯃꯨꯔꯩ ꯍꯥꯏꯕ ꯃꯤꯡꯗꯣ ꯀꯧꯒꯅꯨ, ꯀꯧꯔꯛꯀꯅꯨ ꯍꯥꯏꯕꯁꯦ ꯅꯣꯏ ꯁꯨꯛꯌꯥꯃꯛ ꯌꯥꯔꯔꯣꯏꯗ꯭ꯔꯥ?" "ꯑꯣ, ꯀꯧꯅꯤ, ꯀꯧꯒꯗꯧꯔꯤ꯫ ꯑꯩꯈꯣꯏꯗꯤꯅꯦ, ꯅꯪꯒꯤ ꯑꯊꯤꯕ ꯅꯁꯛꯁꯦ ꯍꯦꯛ ꯎꯕꯒ ꯑꯗꯨꯝ ꯀꯧꯅꯤꯡꯉꯤ꯫ ꯑꯃꯨꯛꯀꯁꯨ ꯀꯧꯒꯦ꯫ ꯑꯣ, ꯁꯛꯊꯤꯕꯤ, ꯁꯛꯊꯤꯕꯤ ꯑꯃꯨꯔꯩ, ꯑꯃꯨꯔꯩ ꯁꯛꯊꯤꯕꯤ꯫" ꯑꯃꯨꯔꯩꯗꯣ ꯃꯥꯒꯤ ꯑꯁꯥꯎꯕꯤ ꯅꯨꯡꯉꯥꯏꯇꯕꯤ ꯋꯥꯍꯩ ꯑꯗꯨꯗ ꯍꯟꯖꯤꯟ ꯍꯟꯖꯤꯟ ꯄꯜꯂꯛꯂꯒ ꯍꯥꯏꯔꯛꯄꯗꯨꯗ ꯁꯥꯎꯅꯤꯡꯃꯟꯈ꯭ꯔꯗꯨꯅ, "ꯑꯩꯕꯨ ꯑꯁꯨꯝ ꯃꯊꯣꯏ ꯎꯁꯤꯠꯄꯤꯗ꯭ꯔꯦ ꯅꯪ꯫ ꯐꯩ, ꯑꯗꯨꯅꯤ ꯅꯪ ꯅꯁꯝꯗꯣ ꯑꯩꯅ ꯐꯣꯏꯗꯠꯄ ꯇꯥꯔꯦ꯫ ꯐꯩ, ꯐꯩ ꯅꯪ꯫" ꯋꯥꯍꯩꯗꯣ ꯍꯥꯏꯔꯒ ꯈꯥꯝꯕ ꯂꯥꯛꯄꯒ ꯅꯪꯍꯧꯗ ꯑꯃꯨꯔꯩꯗꯣ ꯄ꯭ꯔꯞ ꯄ꯭ꯔꯞ ꯍꯦꯛꯇ ꯆꯪꯁꯤꯜꯂꯛꯇꯨꯅ ꯅꯨꯄꯤꯗꯨꯒꯤ ꯃꯁꯝꯗꯣ ꯍꯦꯛꯇ ꯐꯣꯏꯗꯣꯔꯛꯂꯦ꯫ ꯑꯃꯨꯔꯩꯅ ꯁꯝ ꯐꯣꯏꯔꯛꯄꯗꯨꯗꯗꯤ ꯅꯨꯄꯤ ꯑꯗꯨꯁꯨ ꯁꯥꯎꯔꯛꯂꯦ꯫ ꯑꯗꯨꯅ ꯃꯥꯁꯨ ꯍꯟꯗꯨꯅ ꯐꯣꯏꯔꯛꯂꯦ꯫ ꯑꯃꯨꯔꯩꯗꯤ ꯅꯥꯕꯒ ꯆꯪꯗꯦ꯫ ꯍꯥꯏꯔꯤ ꯁꯥꯎꯅ, "ꯈꯪꯕ꯭ꯔꯥ? ꯈꯪꯕ꯭ꯔꯥꯗꯣ ꯅꯪ? ꯑꯁꯨꯛ ꯑꯩꯕꯨ ꯎꯁꯤꯠꯇꯕ ꯁꯥꯏ꯫ ꯅꯁꯝ ꯑꯁꯦ ꯐꯣꯏꯒꯦ꯫ ꯀꯣꯛ ꯀꯣꯛꯄ ꯃꯈꯩꯅꯦ ꯐꯣꯏꯗꯠꯀꯦ꯫ ꯈꯪꯕ꯭ꯔꯥꯗꯣ ꯅꯪ?" ꯍꯥꯏꯔꯒ ꯍꯦꯛꯇ ꯐꯣꯏꯔꯛꯏ꯫ ꯑꯅꯤ ꯑꯗꯨꯒꯤ ꯃꯇꯧ ꯑꯗꯨꯗ ꯑꯃꯅ ꯑꯃꯗ ꯍꯥꯏꯅꯩ꯫ ꯃꯈꯣꯏ ꯂꯩꯔꯤꯕ ꯈꯔꯁꯤꯡ ꯑꯗꯨꯅ, "ꯑꯁ, ꯀꯔꯤ ꯃꯇꯧ ꯍꯥꯏꯒꯦ? ꯃꯁꯤꯗꯤ ꯀꯥꯟꯅꯗꯦ꯫ ꯑꯃꯨꯛꯇ ꯈꯥꯝꯇꯣꯛꯁꯦ ꯃꯤ꯫ ꯑꯁꯤꯒꯤ ꯁꯛꯊꯤꯕꯤ ꯑꯃꯨꯔꯩ ꯍꯥꯏꯕꯤꯁꯤꯅ ꯏꯇꯥ ꯊꯣꯏꯁꯦ ꯃꯁꯝ ꯂꯣꯏꯅ ꯐꯣꯏꯈ꯭ꯔꯦ, ꯐꯣꯏꯗꯠꯄꯤꯈ꯭ꯔꯦ ꯃꯤ꯫ ꯑꯝꯇ ꯈꯥꯝꯃꯨ ꯃꯤ ꯅꯣꯏꯕꯣ꯫" ꯑꯃꯅꯁꯨ, "ꯑꯗꯨꯅꯦ, ꯃꯥꯅ ꯋꯥꯡ ꯆꯥꯎꯕꯁꯦ ꯍꯦꯜꯂꯕꯅꯤꯅ ꯃꯥꯅ ꯉꯝꯈ꯭ꯔꯦ꯫ ꯈꯥꯝꯃꯣ, ꯈꯥꯝꯇꯣꯛꯑꯁꯦ ꯑꯝꯇ꯫ ꯍꯣꯏꯅꯦ, ꯂꯥꯎ, ꯑꯝꯇ ꯈꯥꯝꯇꯣꯛꯁꯦ ꯃꯤ ꯅꯣꯏꯕꯨ ꯏꯇꯥꯁꯤꯡ꯫" ꯑꯃꯁꯨ ꯑꯃꯁꯨ ꯆꯪꯁꯤꯟꯅꯔꯛꯇꯨꯅ ꯍꯦꯛꯇ ꯈꯥꯝꯗꯣꯛꯅꯩ ꯃꯁꯝ ꯐꯣꯏꯅꯔꯤꯕ ꯑꯃꯨꯔꯩꯒ ꯊꯣꯏꯒꯕꯨ꯫ ꯊꯣꯏꯅ ꯍꯥꯏꯔꯤ, "ꯑꯁꯨꯛ ꯐꯥꯎꯕꯤ, ꯑꯦ ꯁꯛꯊꯤꯕꯤ ꯑꯃꯨꯔꯩ, ꯅꯪꯗꯤ ꯌꯥꯝ ꯐꯥꯎꯏꯅ꯫ ꯑꯩꯕꯨ ꯑꯗꯨꯛ ꯎꯁꯤꯠꯇ꯭ꯔꯕꯗꯤ ꯈꯪꯕ꯭ꯔꯥ? ꯈꯪꯕ꯭ꯔꯥꯗꯣ? ꯍꯧꯖꯤꯛꯇꯤ ꯅꯁꯝꯗꯨꯁꯨ ꯑꯩꯅ ꯐꯣꯏꯕꯤꯔꯦ꯫ ꯍꯥꯏꯈꯣꯗꯅ ꯅꯪ ꯑꯩꯒꯤ ꯑꯁꯥꯎꯕꯤ ꯈꯣꯏ ꯆꯤꯛꯄꯤ ꯋꯥꯍꯩꯗꯣ꯫" ꯅꯨꯄꯤꯁꯤꯡꯗꯨꯅ ꯑꯃꯨꯔꯩꯗ ꯆꯩꯔꯛꯂꯝꯃꯤ꯫ "ꯏꯕꯦꯝꯃ ꯑꯃꯨꯔꯩ, ꯅꯪꯁꯦ ꯃꯇꯥ ꯑꯃꯅꯤ, ꯖꯇꯥ ꯑꯃ ꯇꯧꯔꯤ, ꯀꯤꯕ ꯑꯃꯕꯨ ꯌꯥꯎꯔꯦꯀꯣ ꯅꯪꯒꯤ ꯅꯇꯧꯁꯦ꯫ ꯅꯇꯥꯗꯕꯨ ꯑꯁꯨꯛ ꯊꯤꯅ ꯁꯝ ꯐꯣꯏꯕ ꯍꯧꯅꯕ꯭ꯔꯣ? ꯅꯈꯣꯏꯗꯤ ꯑꯩ ꯑꯃꯕꯨ ꯅꯇꯥꯅꯤ ꯍꯥꯏꯗꯨꯅ ꯅꯨꯡꯁꯤꯕ ꯄꯣꯛꯄꯤꯕ꯭ꯔꯣ? ꯑꯗꯨꯒ ꯆꯞ ꯃꯥꯟꯅꯩ꯫ ꯑꯁ, ꯃꯁꯤ ꯀꯔꯤꯅꯣ ꯑꯃꯅꯤꯅ?" ꯑꯃꯨꯔꯩꯅ ꯑꯃꯨꯛ, "ꯑꯩꯒꯤ ꯑꯁꯥꯎꯕꯤ ꯋꯥ ꯍꯥꯏꯔꯛꯂꯕꯗꯤ ꯃꯗꯨ ꯇꯧꯕ ꯇꯥꯕꯅꯤ, ꯈꯪꯕ꯭ꯔꯥ? ꯌꯥꯔꯦ, ꯆꯠꯂꯣ, ꯅꯪ ꯆꯠꯂꯣ, ꯀꯣꯏꯕꯒ ꯑꯝꯇ ꯄꯨꯔꯣꯏ, ꯌꯥꯎꯍꯜꯂꯣꯏ, ꯁꯨꯡꯌꯥꯎ ꯍꯦꯛ ꯌꯥꯎꯍꯜꯂꯣꯏ, ꯁꯤꯃꯗꯤ ꯈꯪꯖꯧ꯫" ꯑꯃꯨꯔꯩꯁꯨ ꯍꯟꯗꯛꯃꯨꯛꯇꯤ ꯁꯥꯎꯅ ꯈꯨꯝꯂꯛꯏ, "ꯐꯔꯦ, ꯌꯥꯎꯔꯣꯏ, ꯌꯥꯎꯕꯤꯔꯣꯏꯅ꯫ ꯅꯣꯏꯒꯤ ꯀꯣꯏꯕꯗꯣ ꯌꯥꯎꯗ꯭ꯔꯕꯁꯨ ꯌꯥꯏ, ꯀꯣꯏꯔꯣꯏ, ꯂꯥꯛꯆꯅꯤꯡꯗꯦ꯫ ꯀꯦꯠꯂꯦ, ꯀꯦꯠꯂꯦ꯫" ꯑꯃꯨꯔꯩꯗ ꯁꯥꯎꯅ ꯃꯇꯥ ꯂꯩꯔꯤꯕꯁꯤꯡ ꯑꯗꯨꯒ ꯆꯤꯟꯗꯥ ꯄꯥꯎꯗꯥꯅꯔꯝꯗꯨꯅ ꯈꯟꯅꯔꯛꯂꯦ꯫ ꯑꯗꯨꯒ ꯑꯃꯨꯛ ꯃꯊꯟꯇ ꯁꯥꯎꯅ ꯐꯦꯠ ꯍꯥꯏꯗꯣꯛꯂꯒ ꯊꯣꯔꯛꯂꯦ꯫ ꯑꯃꯨꯔꯩꯒꯤ ꯃꯇꯧꯗ ꯅꯨꯄꯤ ꯃꯇꯥ ꯂꯩꯍꯧꯔꯤꯕꯁꯤꯡ ꯑꯗꯨꯅ ꯅꯣꯛ ꯅꯣꯛꯇꯨꯅ ꯁꯣꯟꯅꯍꯧꯏ꯫ "ꯌꯦꯡꯉꯨ, ꯑꯃꯨꯔꯩ ꯁꯛꯊꯤꯕꯤꯁꯦ, ꯃꯁꯦ ꯃꯇꯥ ꯑꯃꯒꯤ ꯅꯨꯄꯤꯅꯤ꯫ ꯃꯉꯣꯟꯗ ꯂꯛꯅꯔꯨꯕꯒ ꯑꯃꯠꯇ ꯌꯥꯕ ꯅꯠꯇꯦꯀꯣ꯫ ꯃꯆꯤꯡ ꯃꯁꯣꯟ ꯑꯃ ꯇꯧꯏ, ꯅꯨꯄꯤ ꯑꯣꯏꯖꯔꯁꯨ ꯃꯁꯤ꯫" ꯊꯣꯏꯅ ꯍꯥꯏꯔꯛꯏ ꯑꯃꯨꯛ, "ꯑꯁ, ꯑꯩꯅꯦ, ꯑꯩ ꯅꯣꯏ ꯃꯌꯥꯝ ꯂꯛꯅꯔꯒ ꯗꯁꯥꯅ ꯑꯩꯉꯣꯟꯗ ꯇꯥꯕ ꯍꯥꯏꯗꯣ ꯍꯦꯛ ꯇꯥꯔꯦ꯫ ꯌꯦꯡꯉꯨ, ꯁꯝꯁꯦ ꯀꯣꯛꯄ ꯃꯈꯩ ꯍꯦꯛꯇ ꯐꯣꯏꯗꯠꯄꯤꯔꯝꯃꯤ꯫ ꯑꯁ, ꯑꯩꯗꯤꯅꯦ, ꯅꯥꯕꯅꯁꯨ ꯁꯤꯔꯦꯗ꯫" "ꯇꯁꯦꯡꯅꯃꯛꯀꯤꯁꯨꯅꯦ, ꯏꯟꯊꯣꯛꯅ ꯅꯥꯔꯝꯒꯅꯤꯕꯣ, ꯃꯈꯨꯠ ꯑꯆꯧꯕꯗꯨꯅ ꯐꯣꯏꯗꯔꯛꯄꯗꯨꯗꯤ꯫" "ꯅꯥꯏ ꯏꯕꯦꯝꯃ, ꯅꯥꯏ꯫ ꯑꯩꯅ ꯃꯉꯣꯟꯗ ꯁꯝ ꯐꯣꯏꯔꯤꯕꯅꯤ ꯀꯥꯏꯅ ꯇꯧꯔꯤꯕꯗꯨꯗꯤꯅꯦ, ꯑꯔꯦꯝꯕꯅꯤ꯫ ꯃꯥꯅꯅꯦ ꯍꯦꯛꯇ ꯐꯣꯏꯔꯤꯁꯦ꯫ ꯑꯩꯗꯤ ꯃꯉꯣꯟꯗ ꯈꯨꯠꯁꯤꯅ ꯂꯥꯝꯕꯒ ꯆꯞ ꯃꯥꯟꯅꯩ꯫ ꯑꯗꯨꯕꯨꯅꯦ, ꯃꯥꯗꯤ ꯅꯥꯕꯒ ꯑꯃꯠꯇ ꯐꯥꯎ ꯍꯦꯛ ꯐꯣꯛꯇꯕ꯭ꯔꯥ ꯈꯪꯗꯦ꯫" "ꯍꯣ, ꯄꯣꯛꯂꯝꯃꯣꯏ, ꯄꯣꯛꯂꯝꯃꯣꯏ, ꯅꯥꯔꯝꯃꯣꯏ ꯃꯥꯗꯤ꯫" "ꯑꯗꯨꯅꯦꯃꯤ, ꯃꯤ ꯐꯥꯎ ꯍꯦꯛ ꯂꯥꯎꯗꯦ ꯍꯥꯏꯃꯤ ꯃꯥꯗꯤ꯫" ꯃꯇꯥ ꯃꯌꯥꯝ ꯃꯔꯛꯇꯨꯗꯒꯤ ꯅꯨꯄꯤ ꯑꯃꯅ ꯊꯣꯏꯗ ꯑꯣꯟꯁꯤꯟꯗꯨꯅ ꯐꯥꯒꯤ ꯇꯧꯔꯛꯂꯝꯃꯤ꯫ "ꯑꯣ, ꯉꯁꯤꯗꯤ ꯑꯩꯈꯣꯏ ꯃꯌꯥꯝꯒꯤ ꯏꯇꯥ ꯊꯣꯏ ꯐꯖꯕꯤꯁꯦ ꯃꯌꯥꯝꯒꯤ ꯁꯛꯊꯤꯕꯤ ꯑꯃꯨꯔꯤꯅ ꯐꯨꯗꯔꯝꯂꯦꯗꯅ ꯇꯧꯔꯤꯁꯦ꯫" ꯊꯣꯏꯅ ꯅꯣꯛꯇꯨꯅ, "ꯑꯁ, ꯂꯥꯏꯃ, ꯇꯥꯖꯅꯤꯡꯈꯤꯗ꯭ꯔꯦꯗ ꯏꯇꯥ, ꯅꯪꯒꯤ ꯋꯥꯍꯩꯁꯤꯕꯨ꯫ ꯇꯟꯖꯩꯗ ꯑꯣꯏꯕ꯫" ꯍꯥꯏꯔꯒ ꯅꯣꯛꯏ꯫ ꯃꯇꯥꯁꯤꯡꯗꯨꯁꯨ ꯌꯥꯎꯁꯤꯜꯂꯛꯇꯨꯅ ꯃꯈꯣꯏ ꯄꯨꯂꯞ ꯅꯣꯛꯃꯤꯟꯅꯔꯦ꯫ ꯑꯃꯨꯔꯩꯗꯤ ꯃꯆꯤꯟ ꯄꯩꯗꯨꯅ ꯁꯥꯎꯅ ꯋꯥ ꯍꯥꯏ ꯍꯥꯏꯗꯨꯅ ꯂꯥꯛꯂꯤ ꯃꯌꯨꯝ ꯑꯗꯣꯝꯗ ꯇꯝꯅ꯫ ꯁꯥꯎꯕꯁꯨ ꯁꯥꯎꯔꯦ, ꯑꯗꯨꯒ ꯃꯄꯨꯛꯅꯤꯡꯁꯨ ꯅꯨꯡꯁꯤꯔꯦ ꯑꯃꯨꯔꯩ꯫ "ꯑꯩꯕꯨ ꯁꯛꯊꯤꯕꯤ ꯑꯃꯨꯔꯩ ꯀꯥꯏꯅ, ꯅꯨꯄꯥ ꯎꯅꯕꯗ ꯄꯨꯔꯣꯏ, ꯅꯨꯄꯥꯅ ꯈꯪꯅꯤ ꯀꯥꯏꯅ ꯍꯥꯏꯕ ꯁꯥꯏꯅꯦ ꯑꯩꯕꯨ꯫ ꯎꯁꯤꯠꯇꯗꯨꯅ ꯐꯩ꯫ ꯑꯗꯨꯕꯨꯗꯤꯅꯦ, ꯄꯨꯜꯂꯣꯏ, ꯇꯤꯟꯅꯔꯣꯏꯕ꯫ ꯅꯈꯣꯏꯒ ꯄꯨꯟꯗ꯭ꯔꯕꯁꯨ, ꯇꯤꯟꯅꯗ꯭ꯔꯕꯁꯨ, ꯏꯗꯣꯝ ꯏꯊꯟꯇ ꯃꯔꯩꯖꯒꯦ꯫ ꯏꯊꯟꯇ ꯑꯣꯏꯅ ꯑꯗꯨꯝ ꯏꯇꯥꯟ ꯁꯥꯟꯅ ꯊꯣꯛꯀꯦ꯫ ꯍꯦꯔꯥ, ꯄꯨꯛꯆꯦꯜ ꯃꯣꯛꯄꯤ, ꯄꯨꯛ ꯐꯠꯇꯕꯤꯁꯤꯡꯁꯤꯗꯤ꯫ ꯅꯣꯏ ꯑꯩꯅ ꯁꯥꯎꯔꯤꯁꯦꯀꯣ, ꯅꯣꯏꯒꯤꯁꯨ ꯁꯥꯎꯕ ꯅꯨꯃꯤꯠ ꯑꯃꯗꯤ ꯂꯥꯛꯅꯤ꯫ ꯂꯥꯛꯆꯧꯅ, ꯅꯣꯏ ꯂꯥꯛꯆꯧ꯫ ꯄꯨꯜꯂꯣꯏ, ꯇꯤꯟꯅꯔꯣꯏ ꯍꯥꯏꯁꯤꯅꯤ, ꯀꯧꯅꯔꯣꯏ ꯅꯣꯏ꯫" ꯋꯥꯍꯩꯁꯤꯡ ꯑꯗꯨ ꯁꯣꯜꯂ ꯁꯣꯜꯂꯒ ꯑꯃꯨꯔꯩ ꯃꯆꯤꯟꯗꯣ ꯑꯗꯨꯃꯛ ꯄꯩꯔꯒ ꯆꯪꯈ꯭ꯔꯦ ꯃꯌꯨꯝ ꯃꯅꯨꯡꯗ꯫ ꯌꯨꯝꯒꯤ ꯀꯣꯟꯊꯣꯡ ꯑꯗꯣ ꯂꯥꯟꯁꯤꯟꯈ꯭ꯔꯦ ꯑꯃꯨꯔꯩꯗꯣ, ꯃꯥꯒꯤ ꯁꯛꯊꯤꯕꯤ ꯑꯃꯨꯔꯩ ꯍꯥꯏꯕꯤꯗꯣ꯫ ꯂꯩꯃꯇꯣꯟ ꯆꯥꯛꯈꯨꯝꯗ ꯆꯥꯛ ꯊꯣꯡꯕ ꯀꯟꯅ ꯂꯥꯛꯅꯔꯤ꯫ ꯃꯃꯧ ꯑꯍꯟ ꯇꯣꯉꯥꯟ ꯄꯤꯖꯈ꯭ꯔꯦ꯫ ꯃꯗꯨꯒꯤ ꯂꯩꯃꯇꯣꯟꯅ ꯏꯃꯨꯡꯒꯤ ꯆꯥꯛꯊꯣꯡ ꯐꯧꯁꯨ ꯄꯨꯝꯕ ꯃꯥꯅ ꯂꯣꯏꯅ ꯄꯨꯔꯕꯅꯤ꯫ ꯅꯥꯏꯇꯣꯝ ꯁꯥꯠꯄꯤ ꯑꯁꯤꯗꯤ ꯆꯥꯛꯀ ꯇꯣꯏꯅ ꯑꯝꯇ ꯊꯣꯡꯍꯟꯗꯦ, ꯀꯦꯅ ꯃꯍꯣꯟꯗꯨꯅ ꯊꯝꯂꯤ ꯑꯗꯨꯝ꯫ ꯑꯃꯨꯔꯩ ꯄ꯭ꯔꯞ ꯄ꯭ꯔꯞ ꯂꯩ, ꯁꯧꯔꯥꯡꯅꯅ ꯑꯗꯨꯒ ꯉꯦꯛ ꯐꯝꯊꯩ ꯃꯃꯥ ꯂꯩꯃꯇꯣꯟꯒꯤ ꯃꯅꯥꯛ ꯑꯗꯨꯗ꯫ ꯑꯗꯨꯒ ꯇꯨꯃꯤꯟꯅ ꯃꯆꯤꯟ ꯄꯩꯗꯨꯅ ꯁꯨꯛꯇꯣꯛꯂꯒ ꯂꯩ꯫ ꯃꯆꯥꯒꯤ ꯃꯇꯧ ꯃꯒꯣꯟ ꯃꯒꯨꯟ ꯆꯞ ꯆꯥꯅ ꯈꯪꯂꯕꯤ ꯃꯃꯥ ꯂꯩꯃꯇꯣꯟꯅ ꯃꯣꯂꯤ ꯃꯣꯂꯤ ꯍꯥꯏꯔꯛꯏ꯫ "ꯀꯔꯤ ꯇꯧꯔꯦ ꯊꯣꯏꯕꯤ? ꯀꯔꯤꯒꯤꯅꯣ ꯁꯛꯐꯝ ꯁꯨꯛꯂꯩ ꯃꯥꯒꯤ ꯅꯥꯛꯇ ꯂꯥꯛꯇꯨꯅ ꯐꯝꯂꯤꯁꯤꯗꯤ? ꯀꯔꯤ ꯑꯃꯨꯛ ꯇꯧꯔꯒꯦ ꯏꯆꯥꯕꯣ?" ꯑꯃꯨꯔꯩ ꯈꯨꯝꯗꯦ, ꯂꯩꯃꯇꯣꯟꯅ ꯃꯈꯥ ꯇꯥꯏ꯫ "ꯍꯥꯏꯌꯨ, ꯀꯔꯤ ꯇꯧꯔꯕꯒꯦ ꯏꯆꯥꯕꯣ? ꯀꯔꯤꯒꯤꯅꯣꯅꯦ ꯄꯨꯡꯁꯨꯛ ꯍꯦꯛ ꯁꯨꯛꯇ ꯁꯥꯎꯔꯒ ꯏꯃꯥꯒꯤ ꯅꯥꯛꯁꯤꯗ ꯄꯩꯔꯒ ꯂꯥꯛꯂꯤꯁꯦ? ꯀꯅꯥꯒ ꯀꯔꯤ ꯑꯃꯨꯛ ꯇꯧꯅꯔꯒꯦ? ꯀꯅꯥꯅ ꯀꯔꯤ ꯇꯧꯔꯛꯂꯒꯦ ꯍꯥꯏꯌꯣ?" ꯑꯗꯨ ꯐꯥꯎꯕ ꯍꯦꯛ ꯈꯨꯝꯂꯛꯇꯦ ꯑꯃꯨꯔꯩ꯫ "ꯍꯩꯃꯥ, ꯆꯥꯟꯅꯅ ꯍꯦꯛ ꯈꯨꯝꯗꯦꯗꯅ ꯅꯪꯁꯦ ꯏꯃꯥꯒꯤ ꯊꯣꯏꯕꯤ?" ꯑꯃꯨꯔꯩ ꯑꯗꯨꯃꯛ ꯈꯨꯝꯗꯦ꯫ "ꯍꯩꯃꯥ, ꯅꯠꯇꯦ, ꯅꯪꯕꯨ ꯀꯅꯥꯅ ꯀꯔꯤ ꯍꯥꯏꯔꯛꯂꯒꯦ ꯍꯥꯏ ꯋꯥꯅꯤ ꯏꯃꯥꯒꯤ ꯊꯣꯏꯕꯤ?" ꯑꯃꯨꯔꯩ ꯍꯟꯗꯛꯃꯨꯛꯇꯤ ꯃꯔꯤ ꯃꯈꯣꯡ ꯁꯝꯅꯗꯅ ꯍꯥꯏꯔꯛꯏ ꯋꯥ꯫ "ꯏꯃꯥ, ꯑꯩꯁꯦ ꯏꯃꯥ ꯅꯅꯥꯎꯄꯨꯗꯨꯅ ꯃꯤꯔꯣꯜꯂꯤꯉꯩꯗ ꯀꯕꯣꯡ ꯊꯣꯏꯗꯤꯡꯒ ꯌꯥꯝꯅ ꯆꯥꯕ꯭ꯔꯕ?" ꯂꯩꯃꯇꯣꯟꯅ, "ꯏ, ꯀꯔꯤꯅꯣ? ꯀꯔꯤ ꯑꯃꯨꯛ ꯇꯧꯔꯦ ꯃꯗꯨ ꯍꯪꯂꯤꯕꯗꯤ ꯊꯣꯏꯕꯤ? ꯍꯥꯏꯗ ꯍꯥꯏꯌꯨ, ꯍꯥꯏꯕꯤꯌꯣꯕ꯫" "ꯆꯥꯗꯦꯅꯦ ꯊꯣꯏꯕꯤ, ꯅꯄꯥꯕꯨꯡꯅ ꯑꯍꯥꯎ ꯑꯍꯥꯎꯕ ꯉꯥꯛꯇꯅꯤ ꯄꯤꯖꯔꯛꯂꯤꯕ, ꯃꯆꯪ ꯑꯣꯏꯕ ꯆꯤꯟꯖꯥꯛ ꯉꯥꯛꯇꯅꯤ꯫ ꯑꯗꯨꯒ ꯀꯔꯤꯒꯤꯅꯣ ꯃꯆꯪ ꯑꯣꯏꯕ ꯆꯤꯟꯖꯥꯛ ꯉꯥꯛꯇ ꯄꯤꯖꯔꯛꯑꯦ ꯍꯥꯏꯔꯒ ꯑꯩꯕꯨꯅ ꯑꯁꯨꯛ ꯊꯤꯅ ꯄꯣꯛꯄꯤꯔꯛꯂꯤꯕꯁꯦ? ꯀꯩꯒꯤꯅꯣ ꯃꯁꯤꯕꯣ? ꯀꯩꯒꯤꯅꯣꯕ ꯏꯃꯥ?" ꯂꯩꯃꯇꯣꯟꯅ, "ꯍꯩꯃꯥ, ꯏꯆꯥꯕꯨ ꯀꯅꯥꯅ ꯊꯤ ꯍꯥꯏꯔꯕꯒꯦ? ꯏꯃꯥꯈꯣꯏꯒꯤ ꯃꯤꯠꯇꯗꯤ ꯏꯆꯥꯃꯨꯛ ꯐꯖꯕ ꯂꯩ ꯄꯣꯠꯇꯦꯅꯦ꯫ ꯃꯤꯑꯣꯏꯕ ꯑꯩꯈꯣꯏꯁꯦ ꯊꯤꯕ ꯐꯖꯕ ꯍꯥꯏꯕꯁꯤꯗꯤ ꯏꯁꯣꯔꯒꯤ ꯈꯨꯗꯣꯜꯅꯤꯅꯦ, ꯈꯨꯠꯁꯦꯝꯅꯤꯅꯦ꯫ ꯊꯣꯏꯕꯤ, ꯊꯤꯗꯦ, ꯊꯤꯗꯦ, ꯏꯆꯥ ꯊꯤꯗꯦ꯫ ꯏꯆꯥꯗꯤ ꯊꯋꯥꯏꯅꯤ, ꯏꯃꯥꯒꯤ ꯊꯣꯏꯕꯤꯅꯤ, ꯅꯥꯏꯇꯣꯝ ꯁꯥꯠꯄꯤ꯫ ꯊꯤ, ꯏꯃꯥ, ꯏꯃꯥꯍꯣꯏꯒꯤ ꯃꯤꯠꯇ ꯐꯖꯅ ꯎꯔꯕꯁꯨ ꯈ꯭ꯋꯥꯏ ꯃꯌꯥꯝꯒꯤ ꯃꯤꯠꯇꯗꯤ ꯌꯥꯝꯅ ꯊꯤ ꯍꯥꯏꯅꯔꯤ꯫ ꯑꯩꯕꯨ ꯏꯇꯥ ꯃꯌꯥꯝꯁꯤꯡꯅꯁꯨ ꯁꯛꯊꯤꯕꯤ ꯑꯃꯨꯔꯩ, ꯁꯛꯊꯤꯕꯤ ꯑꯃꯨꯔꯩ ꯍꯥꯏꯅ ꯂꯣꯏꯅ ꯃꯤꯡꯒꯧꯅꯩ꯫ ꯑꯩ ꯊꯋꯥꯏ ꯌꯥꯝ ꯅꯨꯡꯉꯥꯏꯇꯦ꯫ ꯑꯁꯨꯝ ꯇꯧꯕꯁꯦ ꯑꯩ ꯌꯥꯝ ꯅꯨꯡꯉꯥꯏꯇꯦ, ꯏꯃꯥ꯫" "ꯑꯦ, ꯏꯆꯥꯗꯒ ꯑꯗꯨꯝꯅ ꯍꯦꯛ ꯍꯥꯏꯕ꯭ꯔꯥ? ꯀꯅꯥ ꯀꯅꯥꯅ, ꯀꯅꯥ ꯀꯅꯥꯅ ꯍꯥꯏꯔꯛꯂꯤꯕꯅꯣ? ꯃꯈ꯭ꯌꯥꯠꯁꯤꯡꯗꯣ ꯁꯦꯠꯊꯠꯀꯦ꯫ ꯅꯕꯨꯡꯁꯤꯡꯗꯅꯦ ꯇꯥꯊꯣꯛꯇꯨꯅꯅꯦ ꯐꯨꯍꯟꯒꯦꯗꯣ꯫" "ꯏꯃꯥ, ꯑꯩꯕꯨ ꯁꯛꯊꯤ꯫ ꯅꯨꯄꯥꯅ ꯎꯕꯗ ꯀꯤꯗꯨꯅ ꯆꯦꯟꯈꯤꯒꯅꯤ꯫ ꯑꯗꯨꯅ ꯅꯨꯄꯥ ꯂꯥꯛꯄ ꯀꯣꯏꯐꯝ ꯆꯠꯄꯗ ꯌꯥꯎꯍꯜꯂꯣꯏ, ꯌꯥꯎꯕ ꯌꯥꯔꯣꯏ ꯍꯥꯏꯅꯁꯨ ꯍꯥꯏ꯫ ꯑꯗꯨꯒꯤ ꯌꯥꯎꯍꯟꯗꯦ ꯑꯩꯕꯨ꯫" "ꯍꯩꯃꯥ, ꯍꯩꯃꯥ, ꯀꯔꯤꯒꯤꯅꯤꯒꯦ ꯅꯪꯒꯤ ꯅꯇꯥꯁꯤꯡ ꯑꯗꯨꯗꯤ ꯃꯕꯨꯛ ꯑꯗꯨꯛ ꯐꯠꯇꯕꯁꯤꯡꯗꯨꯕꯣ?" "ꯈꯪꯗꯦ, ꯈꯪꯗꯦ ꯏꯃꯥ꯫ ꯀꯩꯒꯤꯅꯣ, ꯀꯔꯤꯒꯤꯅꯣ ꯏꯃꯥꯅ ꯑꯩꯕꯨ ꯊꯤꯅ ꯄꯣꯛꯄꯤꯔꯝꯃꯤꯁꯦ? ꯀꯔꯤꯒꯤꯅꯣꯕ?" "ꯏꯃꯥꯒꯤ ꯊꯣꯏꯕꯤ, ꯏꯃꯥꯅ ꯊꯤꯅ ꯄꯣꯛꯄꯤꯔꯝꯕꯗꯨꯅ ꯉꯁꯤꯗꯤ ꯑꯩꯁꯦ, ꯅꯪꯒꯤ ꯅꯆꯥꯁꯦ ꯃꯤꯌꯥꯝꯅ ꯑꯊꯤꯕꯤ ꯑꯃꯨꯔꯦ, ꯁꯛꯊꯤꯕꯤ ꯑꯃꯨꯔꯦ ꯍꯥꯏꯅ ꯃꯤꯡꯒꯧꯅꯗꯨꯅ ꯂꯩꯅꯔꯦ꯫ ꯈꯪꯂꯕ꯭ꯔꯥ? ꯑꯩ ꯌꯥꯝ ꯁꯥꯎꯅꯤꯡꯉꯤ꯫ ꯑꯩ ꯌꯥꯝ ꯄꯦꯟꯗꯦ꯫ ꯑꯩ ꯄꯦꯟꯗꯦ ꯍꯥꯏꯔꯤꯁꯤꯅꯤ꯫ ꯑꯩ ꯌꯥꯝ ꯄꯦꯟꯗꯦ꯫" ꯋꯥꯍꯩ ꯈꯔꯁꯤꯡꯗꯣ ꯍꯥꯏꯔꯒ ꯑꯃꯨꯔꯩ ꯍꯦꯛꯇ ꯀꯞꯂꯛꯂꯦ꯫ ꯂꯩꯃꯇꯣꯟ ꯃꯆꯥꯅ ꯀꯞꯂꯤꯕꯗꯣ ꯌꯦꯡꯂꯛꯇꯨꯅ, "ꯍꯩꯃꯥ, ꯍꯩꯃꯥ, ꯀꯔꯤ ꯃꯇꯧꯅꯤꯒꯦ ꯃꯁꯤꯗꯤ? ꯀꯔꯤꯅꯣꯅꯦ ꯅꯪꯅ ꯑꯃꯨꯛ ꯀꯞꯂꯛꯂꯤꯕꯁꯤꯅ? ꯃꯤꯅ ꯂꯛꯅꯔꯒ ꯁꯥꯎꯔꯕꯗꯤ, ꯀꯞꯂꯕꯗꯤ ꯍꯦꯟꯅ ꯍꯦꯟꯅ ꯃꯤꯅ ꯂꯛꯅꯅꯤꯡꯕ ꯄꯣꯛꯄꯁꯦ ꯍꯧꯅ ꯁꯥꯅꯤꯅꯦ ꯅꯪꯕꯣ, ꯏꯃꯥꯒꯤ ꯊꯣꯏꯕꯤ꯫ ꯑꯗꯨꯅ ꯀꯞꯀꯅꯨ, ꯀꯞꯀꯅꯨꯅꯦ ꯅꯪꯕꯣ꯫ ꯀꯞꯀꯅꯨ ꯍꯥꯏꯕꯁꯤꯅꯤꯅꯦ ꯅꯪꯕꯣ ꯊꯣꯏꯕꯤ, ꯏꯃꯥꯒꯤ ꯑꯃꯨꯔꯩ꯫" "ꯀꯧꯔꯛꯀꯅꯨ, ꯀꯧꯔꯛꯀꯅꯨ ꯍꯥꯏꯁꯤꯅꯦ ꯑꯃꯨꯔꯩꯒ ꯑꯃꯠꯇ꯫ ꯀꯩꯒꯤ ꯑꯩꯕꯨ ꯊꯤꯅ ꯄꯣꯛꯂꯦ? ꯑꯁꯨꯛ ꯑꯩ ꯄꯦꯟꯗꯦ꯫ ꯑꯩ ꯌꯥꯝ ꯄꯦꯟꯗ꯭ꯔꯦ ꯍꯥꯏꯔꯤꯁꯤꯅꯤ꯫ ꯁꯨꯡ ꯄꯦꯟ ꯍꯦꯛ ꯄꯦꯟꯗꯦ꯫" ꯁꯛꯊꯤꯕꯤ ꯑꯃꯨꯔꯩ ꯃꯃꯥ ꯂꯩꯃꯇꯣꯟꯗ ꯑꯣꯟꯁꯤꯟꯗꯨꯅ ꯃꯔꯩ ꯆꯀ꯭ꯔꯤ ꯇꯧꯗꯨꯅ ꯍꯦꯛꯇ ꯀꯞꯊꯔꯛꯂꯦ꯫ ꯂꯩꯃꯇꯣꯟꯁꯨ ꯃꯆꯥꯒꯤ ꯃꯇꯧ ꯑꯁꯤ ꯅꯨꯡꯉꯥꯏꯇꯦ꯫ ꯃꯥꯁꯨ ꯃꯥꯒꯤ ꯃꯆꯥꯒꯤ ꯃꯇꯧ ꯑꯁꯦ ꯂꯣꯏꯅ ꯈꯪꯂꯤꯕꯅꯤ, ꯎꯔꯤꯕꯅꯤ꯫ "ꯊꯣꯏꯕꯤ, ꯏꯃꯥꯒꯤ ꯊꯣꯏꯕꯤ, ꯁꯦ ꯁꯦ, ꯌꯥꯔꯦ, ꯀꯞꯂꯅꯨ ꯌꯥꯔꯦ, ꯇꯣꯛꯂꯣꯅꯦ ꯅꯪꯕꯣ꯫ ꯃꯤꯅ ꯑꯗꯨ ꯍꯥꯏꯔꯒ ꯅꯪꯅ ꯀꯞꯂꯤꯁꯤꯅ ꯍꯦꯟꯅꯅꯦ ꯅꯣꯛꯅꯅꯤꯡꯕ ꯇꯧꯔꯦ꯫ ꯃꯤꯅ ꯍꯥꯏꯕꯗ ꯑꯗꯨꯝꯅ ꯀꯞꯄ ꯍꯧꯅꯕ꯭ꯔꯣ? ꯁꯦ, ꯇꯣꯛꯑꯣ ꯊꯨꯅ, ꯀꯞꯀꯅꯨ, ꯀꯞꯀꯅꯨꯅꯦ ꯅꯪꯕꯣ꯫" "ꯑꯗꯨ ꯑꯣꯏꯔꯁꯨ ꯃꯤꯅ ꯂꯛꯅꯕꯗꯨꯗꯤ ꯃꯋꯥ ꯂꯧꯗꯦ꯫ ꯀꯩꯒꯤ ꯏꯃꯥꯅ ꯑꯩꯕꯨ ꯊꯤꯅ ꯄꯣꯛꯄꯤꯔꯝꯃꯤꯅꯣ ꯍꯥꯏꯕ? ꯏꯃꯥꯒꯤ ꯊꯣꯏꯕꯤ, ꯅꯪꯁꯦ ꯏꯟꯊꯣꯛꯅ ꯍꯥꯏꯅ ꯇꯥꯟꯅꯕ ꯌꯥꯈꯤꯗ꯭ꯔꯦꯗ꯫ ꯃꯔꯩ ꯇꯧꯈ꯭ꯔꯦꯗ ꯅꯪꯁꯦ꯫ ꯀꯥꯟꯅꯗꯕꯗ ꯃꯔꯩ ꯌꯥꯝ ꯆꯥꯎꯋꯤꯅ ꯑꯩꯒꯤ ꯏꯆꯥ ꯊꯣꯏꯕꯤꯁꯤꯗꯤ꯫" "ꯏꯃꯥ꯫" "ꯍꯩ, ꯌꯦꯡꯉꯣꯏ, ꯃꯤꯑꯣꯏꯕ ꯑꯩꯈꯣꯏꯒꯤ ꯊꯤꯕ ꯐꯖꯕ ꯍꯥꯏꯁꯦ ꯃꯄꯥꯜ ꯊꯣꯡꯒꯤ ꯁꯛꯇꯝꯗꯨ ꯈꯛꯀꯤ ꯋꯥꯅꯤꯅꯦ ꯅꯪꯕꯣ꯫ ꯁꯛ ꯊꯤꯖꯔꯕꯁꯨ ꯊꯃꯣꯏ ꯁꯦꯡꯂꯒ ꯂꯣꯏꯔꯦꯗꯅ꯫" "ꯆꯠꯅꯗꯦ ꯊꯃꯣꯏ ꯁꯦꯡꯕ ꯍꯧꯖꯤꯛ ꯃꯇꯝꯗ꯫ ꯊꯃꯣꯏ ꯁꯦꯡꯂꯁꯨ ꯏꯁꯛ ꯊꯤꯔꯕꯗꯤ ꯃꯤꯅ ꯅꯨꯡꯁꯤꯕꯤꯗꯦ꯫" ꯃꯃꯥ ꯏꯕꯦꯝꯃ ꯂꯩꯃꯇꯣꯟ ꯅꯣꯛꯅꯤꯡꯂꯦ, ꯑꯗꯨꯒ, "ꯅꯪꯁꯤꯗꯤ, ꯏꯆꯥ ꯊꯣꯏꯕꯤꯗꯤ ꯑꯩꯈꯣꯏ ꯃꯌꯥꯝ ꯅꯕꯨꯡꯁꯤꯡ ꯂꯩꯔꯤꯕꯁꯤꯡꯁꯤꯅ ꯅꯨꯡꯁꯤꯔꯤꯕꯁꯤꯗꯤ ꯅꯨꯡꯁꯤꯒꯗꯣꯏꯅꯤ ꯑꯗꯨꯝ꯫ ꯁꯦ, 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 ꯀꯥꯟꯅꯗꯦ꯫ ꯅꯪꯕꯨ ꯂꯛꯅꯔꯤꯕꯁꯤꯡꯗꯣ ꯅꯈꯣꯏ ꯅꯕꯨꯡꯁꯤꯡꯗ ꯍꯥꯏꯗꯣꯛꯂꯒꯅꯦ ꯆꯩꯍꯟꯒꯦ꯫" ꯑꯃꯨꯔꯩꯅ, "ꯅꯨꯄꯤꯅꯤ, ꯆꯩꯕ ꯌꯥꯔꯣꯏ ꯇꯥꯆꯧ ꯍꯣꯏꯅ꯫" "ꯍꯩꯃꯥ, ꯑꯣ, ꯑꯗꯨ ꯑꯣꯏꯔꯒꯅ ꯏꯃꯥꯅ ꯍꯦꯛ ꯆꯩꯔꯒ ꯂꯣꯏꯔꯦꯗꯅ꯫ ꯑꯗꯣ ꯀꯞꯂꯤꯕꯗꯣ ꯇꯣꯛꯂꯣ꯫ ꯏꯃꯥꯅꯦ ꯆꯥꯛ ꯊꯨꯅ ꯂꯣꯏꯔꯛꯂꯒꯦ꯫ ꯑꯗꯨꯒꯅꯦ ꯆꯥꯅꯕ ꯇꯧꯔꯁꯤ꯫ ꯆꯥꯛ ꯆꯥꯊꯣꯛꯂꯒꯅꯦ ꯏꯃꯥꯒ ꯆꯠꯂꯒ ꯆꯩꯔꯨꯁꯤ꯫ ꯏꯆꯥꯕꯨ ꯆꯩꯔꯛꯄ ꯅꯨꯄꯤꯁꯤꯡꯗꯣ ꯆꯩꯔꯨꯁꯤꯀꯣ꯫" ꯑꯁꯨꯝꯅ ꯑꯃꯨꯔꯩꯒꯤ ꯅꯤꯡꯉꯥꯏ ꯑꯗꯨꯕꯨ ꯑꯄꯣꯛꯄꯤ ꯃꯃꯥ ꯂꯩꯃꯇꯣꯟꯅ ꯊꯦꯝꯖꯤꯟꯕꯤꯔꯝꯃꯤ꯫ ꯂꯩꯃꯇꯣꯟ ꯍꯣꯏꯁꯨ ꯅꯨꯡꯉꯥꯏꯖꯗꯦ ꯃꯆꯥꯁꯤꯒꯤ ꯃꯇꯧ ꯑꯗꯨꯕꯨ꯫ ꯅꯨꯡꯉꯥꯏꯇꯕꯁꯤꯡꯗꯣ ꯃꯆꯦꯠ ꯑꯃ ꯐꯥꯎ ꯎꯠꯊꯣꯛꯇ ꯌꯥꯝꯅ ꯂꯨꯅ ꯅꯨꯡꯁꯤꯅ ꯇꯧꯕꯤꯔꯤ ꯃꯈꯣꯏꯒꯤ ꯃꯆꯥ ꯑꯃꯨꯔꯩ ꯑꯁꯤꯕꯨ꯫ ꯅꯨꯡꯊꯤꯜꯒꯤ ꯃꯇꯝ ꯋꯥꯏꯗꯨꯅꯤ꯫ ꯑꯃꯨꯔꯩ ꯃꯕꯨꯡ ꯑꯍꯜ ꯇꯣꯃꯥꯜꯒꯤ ꯀꯥꯗ ꯂꯥꯛꯇꯨꯅ ꯂꯩꯔꯦ꯫ ꯃꯆꯥꯅꯨꯄꯤ ꯑꯄꯤꯁꯛ ꯑꯗꯨꯒ ꯁꯥꯟꯅꯃꯤꯟꯅꯔꯤ꯫ ꯑꯗꯨꯒ ꯇꯣꯃꯥꯜꯒꯤ ꯂꯣꯏꯅꯕꯤ ꯊꯝꯕꯥꯜꯅ ꯑꯉꯥꯡꯗꯨꯅ ꯁꯦꯠꯅ ꯆꯥꯅꯔꯝꯕ ꯐꯤꯔꯣꯜ ꯃꯈꯩꯁꯤꯡꯗꯨ ꯁꯨꯗꯣꯛ ꯆꯥꯝꯊꯣꯛꯇꯨꯅ ꯂꯩꯔꯤ꯫ ꯑꯉꯥꯡ ꯄꯤꯁꯛ ꯑꯗꯨꯒ ꯑꯃꯨꯔꯩꯒ ꯁꯨꯝ ꯁꯥꯟꯅꯔꯝꯕꯅꯤ꯫ ꯑꯃꯨꯔꯩꯅ ꯑꯉꯥꯡ ꯑꯗꯨꯗ ꯀꯦꯀꯨ ꯂꯣꯞꯄꯤ ꯁꯥꯟꯅꯔꯤꯅꯤ ꯍꯥꯏꯅ ꯃꯃꯥꯏ ꯈꯨꯝꯂꯒ ꯑꯃꯨꯛ ꯍꯥꯡꯗꯣꯛꯇꯨꯅ ꯍꯥ ꯍꯥꯏꯅ ꯇꯧꯕꯗ, ꯑꯉꯥꯡ ꯄꯤꯁꯛ ꯑꯗꯣ ꯈꯪꯈꯤꯗꯨꯅ ꯃꯈꯣꯜ ꯈꯣꯟꯖꯦꯜ ꯑꯗꯣ ꯍꯧꯕ ꯃꯈꯩ ꯀꯞꯈꯠꯂꯛꯂꯦ꯫ ꯑꯃꯨꯔꯩꯅ, "ꯑꯁ, ꯑꯉꯥꯡꯁꯦ ꯀꯞꯈ꯭ꯔꯦꯅꯦ, ꯀꯃꯥꯏ ꯇꯧꯅꯤ ꯁꯤꯗꯤ? ꯑꯁ, ꯑꯩꯒꯤ ꯁꯛꯁꯤ ꯎꯕꯗ ꯀꯤꯗꯨꯅ ꯈꯪꯂꯒ ꯑꯉꯥꯡ ꯄꯤꯁꯛꯁꯦ ꯀꯞꯈ꯭ꯔꯦꯅꯦ, ꯀꯃꯥꯏ ꯇꯧꯅꯤ ꯁꯤꯗꯤ? ꯑꯁ!" ꯍꯥꯏꯔꯒ ꯑꯃꯨꯔꯩ ꯄꯥꯈꯠꯅ ꯂꯩ꯫ ꯑꯃꯨꯛ ꯀꯞꯂꯤꯕꯤ ꯑꯉꯥꯡ ꯑꯗꯨꯗ ꯂꯧꯈꯠꯂꯒ ꯄꯝꯈꯠꯂꯒ ꯊꯦꯝꯃꯤ꯫ ꯑꯗꯨ ꯐꯥꯎꯕꯗ ꯑꯗꯨꯝ ꯑꯉꯥꯡ ꯅꯋꯥꯗꯣ ꯀꯞꯈꯠꯂꯒ ꯍꯦꯛ ꯂꯩꯕꯗꯣ ꯂꯩꯈ꯭ꯔꯦ꯫ "ꯑꯁ, ꯀꯞꯄ ꯇꯣꯛꯂꯣꯅꯦ ꯑꯉꯥꯡ ꯅꯪꯕꯣ, ꯀꯞꯂꯅꯨ, ꯀꯞꯂꯅꯨ, ꯁꯦ, ꯁꯦ, ꯀꯞꯂꯅꯨ, ꯀꯞꯂꯅꯨ ꯁꯦ, ꯀꯞꯂꯅꯨ ꯃꯤ ꯅꯪꯕꯣ" ꯍꯥꯏ ꯍꯥꯏꯗꯨꯅ ꯑꯉꯥꯡ ꯑꯄꯤꯁꯛ ꯑꯗꯨꯕꯨ ꯀꯞꯄ ꯊꯦꯝꯕꯤꯔꯤ꯫ ꯀꯞꯄ ꯊꯦꯝꯕꯤꯔꯤꯅꯤ ꯍꯥꯏꯗꯨꯅ ꯑꯃꯨꯔꯩ ꯑꯗꯨꯅ ꯇꯧꯔꯤ꯫ ꯃꯄꯥꯟꯂꯣꯝꯗꯒꯤ ꯊꯝꯕꯥꯜꯁꯨ ꯃꯆꯥꯅ ꯀꯞꯄꯒꯤ ꯈꯣꯟꯖꯦꯜ ꯑꯗꯨ ꯇꯥꯔꯒ ꯆꯪꯂꯛꯂꯝꯃꯤ ꯃꯈꯣꯏꯒꯤ ꯀꯥ ꯑꯗꯣꯝꯗ꯫ ꯑꯗꯨꯒ, "ꯀꯔꯤꯅꯣ? ꯀꯔꯤ ꯇꯧꯔꯕꯒꯦ ꯑꯃꯨꯔꯩ? ꯀꯩꯗꯧꯔꯦ ꯑꯉꯥꯡ ꯀꯞꯂꯤꯁꯤꯗꯤ?" ꯑꯃꯨꯔꯩꯅ, "ꯏꯅꯝꯃ, ꯈꯪꯗꯦ, ꯑꯉꯥꯡꯁꯦ ꯀꯦꯀꯨꯌꯥ ꯇꯧꯕꯤ ꯁꯥꯟꯅꯔꯒ ꯃꯊꯟꯇ ꯃꯗꯣꯝ ꯀꯞꯆꯈ꯭ꯔꯦ꯫ ꯀꯩꯒꯤꯅꯣ ꯈꯪꯗꯦ꯫" "ꯏ, ꯀꯔꯤꯅꯣꯅꯦ ꯍꯥꯏꯁꯤꯕꯣ? ꯑꯉꯥꯡꯕꯨ ꯃꯊꯟꯇ ꯀꯞꯆꯕ ꯌꯥꯕ꯭ꯔꯅꯦ?" "ꯈꯪꯗꯦ, ꯀꯞꯈꯤꯌꯦ ꯃꯊꯟꯇ ꯏꯅꯝꯃ꯫" ꯊꯝꯕꯥꯜꯅ ꯁꯥꯎꯔꯤ꯫ "ꯑꯣ, ꯃꯊꯟꯇ ꯀꯞꯄ ꯑꯣꯏꯔꯣꯏ, ꯁꯨꯡꯑꯣꯏ ꯍꯦꯛ ꯑꯣꯏꯔꯣꯏ꯫ ꯑꯣꯅꯦ, ꯅꯪꯒꯤ ꯑꯃꯨꯕ ꯑꯀꯤꯕ ꯃꯁꯛꯇꯨꯗꯅꯦ ꯈꯪꯂꯒꯅꯦ ꯀꯞꯄꯤꯕ ꯁꯣꯏꯗꯅ ꯑꯣꯏꯔꯝꯒꯅꯤ꯫ ꯑꯁꯤ ꯁꯣꯏꯗꯅꯅꯦ ꯑꯣꯏꯔꯝꯒꯅꯤ꯫" ꯑꯃꯨꯔꯩꯅ ꯇꯞꯂꯤ ꯇꯞꯂꯤ, "ꯑꯦ, ꯏꯅꯝꯃ, ꯀꯔꯤꯅꯣ ꯏꯅꯝꯃꯅ ꯍꯥꯏꯔꯤꯗꯨꯕꯣ? ꯑꯩꯅ ꯀꯃꯥꯏꯅ? ꯅꯪꯗꯤ ꯅꯁꯛꯁꯨ ꯊꯤꯕꯅꯤꯅ ꯑꯉꯥꯡꯅ ꯐꯥꯎꯅꯤ ꯀꯤꯌꯦ, ꯀꯤꯖꯩꯌꯦ, ꯅꯁꯛꯇꯣ ꯈꯪꯂꯕ꯭ꯔꯥ?" ꯑꯃꯨꯔꯩꯗꯣ ꯃꯅꯝꯃꯒꯤ ꯋꯥꯍꯩꯗꯨꯗ ꯅꯨꯡꯉꯥꯏꯖꯗ꯭ꯔꯗꯨꯅ ꯃꯃꯥꯏꯗꯣ ꯅꯣꯟꯊꯗꯨꯅ ꯀꯞꯂꯒ ꯂꯩꯔꯛꯂꯦ꯫ "ꯀꯗꯥꯏ, ꯀꯗꯥꯏ, ꯑꯉꯥꯡꯒꯗꯣ ꯄꯝꯂꯨꯅꯨ, ꯄꯥꯏꯕꯤꯔꯅꯨ ꯏꯆꯥꯁꯦ, ꯁꯛꯊꯤꯕꯤ, ꯅꯪꯒꯤ ꯅꯁꯛꯇꯨ ꯎꯕꯗꯅꯦ ꯀꯤꯔꯒ ꯈꯪꯂꯒ ꯆꯦꯟꯈꯤꯕ ꯇꯥꯔꯦ꯫ ꯁꯣꯏꯗꯅꯅꯦ ꯀꯤꯔꯒꯅꯦ ꯅꯁꯛ ꯑꯗꯣ꯫" "ꯏꯅꯝꯃ, ꯏꯅꯝꯃꯃꯛꯅ ꯑꯗꯨꯃꯥꯏꯅ ꯍꯥꯏꯔꯕ ꯀꯩꯒꯤꯅꯣ? ꯏꯅꯝꯃ, ꯑꯩꯉꯣꯟꯗ ꯑꯗꯨꯝꯅ ꯍꯥꯏꯕꯤꯒꯅꯨ꯫ ꯑꯩ ꯅꯨꯡꯉꯥꯏꯇꯦ, ꯏꯅꯝꯃ꯫" "ꯏꯁ, ꯀꯔꯤ? ꯑꯩꯗꯤ ꯑꯁꯦꯡꯕꯗꯣ ꯍꯥꯏꯕꯅꯤꯅꯦ꯫ ꯅꯪꯅ ꯏꯆꯥꯁꯦ ꯀꯞꯍꯜꯂꯤꯕ ꯅꯠꯇ꯭ꯔꯣ? ꯅꯠꯇ꯭ꯔꯣ?" "ꯏꯅꯝꯃ꯫" ꯊꯝꯕꯥꯜꯅ ꯑꯃꯨꯔꯩꯒꯤ ꯃꯈꯨꯠꯇꯒꯤ ꯑꯉꯥꯡ ꯑꯗꯨꯕꯨ ꯂꯧꯔꯗꯨꯅ ꯑꯃꯨꯛ ꯍꯥꯏꯔꯛꯂꯝꯃꯤ꯫ "ꯀꯗꯥꯏ? ꯄꯤꯔꯛꯑꯣ꯫ ꯏꯆꯥꯁꯦ ꯅꯪꯅꯅꯦ ꯑꯗꯨꯝ ꯄꯝꯂꯒ ꯂꯩꯔꯕꯗꯤꯅꯦ ꯁꯣꯏꯗꯅ ꯀꯩꯅꯣ ꯇꯧꯕ ꯇꯥꯔꯦ꯫ ꯅꯪꯒꯤ ꯑꯊꯤꯕ ꯅꯁꯛ ꯑꯗꯨꯕꯨꯅꯦ ꯀꯨꯆꯨ ꯀꯨꯃꯦꯜ ꯑꯗꯣ ꯁꯣꯏꯗꯅ ꯆꯨꯁꯤꯟꯈꯤꯕ ꯇꯥꯔꯦ꯫ ꯌꯥꯗꯦ, ꯌꯥꯗꯦ, ꯑꯁꯨꯝ ꯇꯧꯕꯗꯤ ꯌꯥꯗꯦ꯫ ꯏꯆꯥ ꯃꯥꯡꯕ ꯌꯥꯗꯦꯀꯣ꯫" ꯑꯃꯨꯔꯩ ꯑꯗꯨ ꯃꯕꯨꯛ ꯅꯨꯡꯁꯤꯃꯟꯗꯨꯅ ꯀꯞꯂꯛꯂꯦ꯫ "ꯏꯅꯝꯃ, ꯑꯩꯁꯦ ꯅꯨꯡꯁꯤꯗ꯭ꯔꯕꯣ? ꯏꯅꯝꯃꯅ ꯑꯗꯨꯃꯥꯏꯅ ꯍꯥꯏꯔꯗꯤ ꯃꯤꯅꯗꯤ ꯑꯩꯁꯦ ꯀꯩꯅꯦ ꯍꯥꯏꯅ ꯈꯟꯈꯤꯒꯅꯤ?" "ꯑꯣ, ꯃꯗꯨ ꯅꯁꯥꯅ ꯈꯪꯖꯗ꯭ꯔꯣ? ꯌꯥꯔꯦ, ꯆꯠꯂꯣ, ꯆꯠꯂꯣ, ꯌꯦꯡꯅꯤꯡꯗꯦ꯫ ꯑꯃꯨꯛ ꯍꯟꯅꯅꯦ ꯑꯉꯥꯡꯒꯁꯦ ꯄꯥꯏꯒꯅꯨ, ꯄꯝꯒꯅꯨꯀꯣ꯫ ꯅꯪꯒꯤ ꯑꯊꯤꯕ ꯅꯁꯛꯇꯣ ꯏꯆꯥꯁꯤꯗ ꯆꯨꯁꯤꯟꯒꯅꯤ꯫" "ꯏꯅꯝꯃ꯫" "ꯆꯠꯂꯣ, ꯆꯠꯂꯣ ꯍꯥꯏꯔꯒ, ꯌꯦꯡꯅꯤꯡꯗꯦꯍꯦ꯫ ꯊꯣꯛꯈ꯭ꯔꯣ ꯑꯩꯈꯣꯏꯒꯤ ꯀꯥꯁꯤꯗꯒꯤ꯫" ꯑꯃꯨꯔꯩꯗꯨ ꯀꯞꯂꯗꯨꯅ ꯆꯦꯟꯊꯣꯛꯈ꯭ꯔꯦ꯫ ꯊꯝꯕꯥꯜꯅ ꯃꯆꯥ ꯑꯄꯤꯛꯄꯤ ꯑꯗꯨꯕꯨ ꯊꯦꯝꯍꯧ ꯊꯦꯝꯍꯧꯅ ꯁꯥꯎꯅꯤꯡꯅ ꯁꯣꯜꯂꯗꯨꯅ ꯂꯩꯍꯧꯏ꯫ "ꯑꯁꯨꯛ ꯅꯨꯡꯁꯤꯗꯕ ꯑꯉꯥꯡꯅꯦ ꯑꯩ ꯊꯦꯡꯅꯖꯗ꯭ꯔꯤ, ꯊꯦꯡꯅꯖꯗ꯭ꯔꯤ ꯍꯥꯏꯁꯤꯅꯤ꯫ ꯃꯁꯛꯅ ꯃꯔꯣꯜ ꯑꯃ ꯊꯤꯔꯤꯕ, ꯅꯨꯡꯁꯤꯈꯤꯗ꯭ꯔꯦꯗꯀꯣ, ꯃꯕꯨꯡꯁꯤꯡꯗꯨꯅꯒ ꯐꯖꯔꯤꯕ꯫ ꯑꯗꯨꯒ ꯑꯁꯤꯁꯤꯃꯅ ꯀꯔꯝ ꯇꯧꯕꯖꯥꯠꯅꯣ ꯈꯪꯗꯦ ꯋꯥꯅꯤ꯫ ꯑꯁꯨꯛ ꯊꯤꯕ ꯀꯨꯆꯨ, ꯑꯁꯨꯛ ꯃꯨꯕꯤ ꯑꯣꯏꯕ꯫ ꯃꯁꯤ ꯇꯥꯟ ꯆꯥꯗ꯭ꯔꯕꯗꯤꯅꯦ, ꯁꯣꯏꯗꯅ ꯈꯨꯜꯂꯛꯄ ꯅꯠꯇ꯭ꯔꯒ ꯑꯌꯣꯛꯄꯤ ꯃꯆꯥ ꯃꯁꯨ ꯑꯣꯏꯔꯝꯅꯤ꯫ ꯁꯣꯏꯗꯅ ꯑꯣꯏꯔꯝꯒꯅꯤꯀꯣ꯫ ꯃꯁꯦ ꯃꯥꯟꯅꯗꯦ, ꯁꯨꯛ ꯃꯥꯟꯅꯩ ꯃꯥꯟꯅꯗꯦ꯫ ꯂꯩꯔꯤꯕ ꯃꯕꯨꯡꯁꯤꯡꯁꯤꯒ ꯈꯦꯠꯅꯩ ꯂꯣꯏꯅꯅꯦ ꯃꯁꯛ ꯃꯆꯨꯒ꯫" ꯊꯝꯕꯥꯜ ꯋꯥꯍꯩꯁꯤꯡ ꯑꯗꯨ ꯍꯥꯏ ꯍꯥꯏꯗꯨꯅ ꯀꯞꯂꯕ ꯊꯦꯝꯃꯤ ꯑꯉꯥꯡ ꯄꯤꯁꯛ ꯑꯗꯣ꯫ ꯁꯣꯝꯗ ꯑꯃꯨꯔꯩꯗꯤ ꯃꯄꯥꯟ ꯑꯃꯗ ꯃꯃꯥꯏꯗ ꯎꯞꯁꯤꯜꯂꯒ ꯀꯞꯂꯒ ꯂꯩꯈ꯭ꯔꯦꯗꯣ꯫ ꯅꯨꯃꯤꯗꯥꯡ ꯋꯥꯏ ꯑꯗꯨꯗ ꯂꯩꯃꯇꯣꯟꯅ ꯃꯆꯥꯅꯨꯄꯤ ꯇꯣꯝꯕꯤ, ꯑꯇꯣꯝꯕꯤ ꯑꯃꯨꯔꯩꯒꯤ ꯃꯅꯥꯛ ꯆꯪꯂꯛꯄꯗ ꯃꯆꯥꯅ ꯀꯞꯂꯒ ꯂꯩꯔꯝꯕꯗꯨ ꯎꯕꯗ ꯄ꯭ꯔꯞ ꯄ꯭ꯔꯞ ꯊꯨꯅ ꯆꯪꯁꯤꯜꯂꯛꯇꯨꯅ, "ꯀꯩꯗꯧꯔꯦ? ꯀꯔꯤ ꯇꯧꯔꯦ ꯊꯣꯏꯕꯤ? ꯅꯪꯅ ꯑꯃꯨꯛ ꯅꯪꯒꯤ ꯐꯃꯨꯡꯁꯤꯗ ꯀꯞꯂꯒ ꯂꯩꯔꯤꯁꯦ? ꯃꯣꯟꯁꯤꯗ ꯃꯃꯥꯏ ꯃꯃꯤꯠ ꯄꯨꯝꯕ ꯂꯣꯏꯅ ꯎꯞꯁꯤꯜꯂꯤꯅꯦ ꯇꯧꯔꯤꯁꯦ꯫" ꯑꯃꯨꯔꯩ ꯀꯞꯂꯤ꯫ "ꯅꯠꯇꯦ, ꯏꯆꯥꯕꯨ ꯀꯔꯤ ꯇꯧꯔꯕꯒꯦ ꯍꯥꯏ ꯋꯥꯅꯤ ꯑꯃꯨꯔꯩ ꯅꯪꯕꯣ?" ꯂꯩꯃꯇꯣꯟ ꯃꯆꯥꯕꯨ ꯍꯧꯒꯠꯄꯤꯗꯨꯅ ꯀꯣꯟꯁꯤꯟꯕꯤ꯫ ꯑꯗꯨꯒ, "ꯅꯠꯇꯦ, ꯉꯁꯤꯅ ꯑꯃꯨꯛ ꯀꯔꯤ ꯇꯧꯔꯕꯒꯦ? ꯀꯅꯥꯅ ꯀꯔꯤ ꯑꯃꯨꯛ ꯍꯥꯏꯔꯕꯒꯦ ꯍꯥꯏꯋꯥꯅꯤ ꯅꯪꯕꯣ?" "ꯏꯃꯥ, ꯑꯩꯕꯨ..." "ꯍꯥꯏꯌꯨ, ꯍꯥꯏꯌꯨ, ꯏꯃꯥꯗꯅꯦ ꯀꯅꯥꯅ ꯀꯔꯤ ꯑꯃꯨꯛ ꯍꯥꯏꯔꯛꯂꯒꯦ ꯏꯆꯥꯗ? ꯍꯥꯏꯌꯨꯁꯤ, ꯍꯥꯏꯌꯨ ꯏꯃꯥꯗ ꯂꯣꯏꯅ꯫" "ꯏꯃꯥ, ꯑꯩꯕꯨ ꯏꯅꯝꯃ, ꯑꯩꯈꯣꯏꯒꯤ ꯏꯅꯝꯃꯅ..." "ꯑꯦ, ꯀꯔꯤ? ꯅꯅꯝꯃꯅ ꯍꯥꯏꯕ? ꯃꯥꯅꯗꯤ ꯀꯔꯤ ꯇꯧꯔꯤꯕ? ꯀꯔꯤ ꯍꯥꯏꯔꯛꯂꯤꯕꯅꯣ?" "ꯏꯃꯥ, ꯏꯅꯝꯃꯅ ꯑꯩꯁꯦ..." ꯑꯃꯨꯔꯩ ꯀꯞꯇꯨꯅ ꯋꯥꯔꯤ ꯄꯨꯝꯕ ꯃꯃꯥ ꯏꯕꯦꯝꯃꯗ ꯂꯣꯏꯅ ꯇꯝꯗꯨꯅ ꯈꯪꯍꯜꯂꯛꯂꯝꯃꯤ꯫ ꯃꯆꯥꯅꯨꯄꯤ ꯑꯁꯤꯅ ꯍꯥꯏꯔꯛꯂꯤꯕ ꯋꯥꯔꯤꯁꯤꯡ ꯑꯗꯣ ꯍꯦꯛ ꯇꯥꯕꯒ ꯂꯩꯃꯇꯣꯟ ꯑꯗꯣ ꯐ꯭ꯔꯪ ꯍꯦꯛꯇ ꯁꯥꯎꯈ꯭ꯔꯦ꯫ "ꯑꯦꯍꯦ, ꯑꯦꯍꯦ, ꯏꯆꯥ ꯇꯣꯝꯕꯤꯗ ꯃꯥꯅ ꯑꯗꯨꯝ ꯍꯦꯛ ꯍꯥꯏꯕꯀꯣ?" "ꯍꯥꯏ, ꯍꯥꯏ ꯏꯃꯥ, ꯑꯩꯕꯨ ꯊꯤꯌꯦꯅ ꯍꯥꯏ꯫" "ꯐꯩ, ꯐꯩ, ꯑꯗꯨꯗꯤ ꯈꯪꯒꯅꯤꯗꯅ꯫ ꯁꯔꯤꯁꯣ, ꯃꯤ ꯎꯁꯤꯠꯇꯕ ꯁꯥꯔꯕꯗꯤ ꯃꯅꯝ ꯇꯠꯄ ꯃꯈꯩ ꯐꯨꯍꯟꯕ ꯇꯥꯔꯦꯗꯅ꯫ ꯀꯥꯟꯅꯗꯦ, ꯋꯥꯐꯝꯁꯦ ꯇꯥꯛꯀꯦ, ꯍꯥꯏꯗꯣꯛꯀꯦ, ꯑꯩꯅ ꯅꯕꯨꯡꯗ ꯁꯣꯏꯗꯅ ꯍꯥꯏꯒꯦ꯫ ꯑꯗꯨꯒꯅꯦ, ꯐꯨꯍꯟꯒꯦ, ꯋꯥꯔꯛꯍꯟꯒꯦ ꯃꯥ꯫ ꯍꯦ ꯍꯦ, ꯏꯆꯥ ꯊꯣꯏꯕꯤꯕꯨ ꯑꯁꯨꯛ ꯊꯤꯅ ꯍꯥꯏꯕ, ꯃꯆꯣꯡ ꯃꯄꯥꯛ ꯅꯥꯏꯗꯕ꯫ ꯐꯩ, ꯐꯩ꯫" ꯑꯃꯨꯔꯩꯗꯤ ꯑꯗꯨꯃꯛ ꯀꯞꯂꯒ ꯂꯩꯈ꯭ꯔꯦ꯫ ꯂꯩꯃꯇꯣꯟꯗꯤ ꯃꯆꯥꯅ ꯌꯨꯝ ꯍꯟꯖꯤꯜꯂꯛꯄ ꯉꯥꯏꯔꯤ, ꯉꯥꯏꯗꯨꯅ ꯂꯩꯈ꯭ꯔꯦ꯫ ꯃꯍꯥꯛ ꯌꯥꯝ ꯁꯥꯊꯤꯅ ꯁꯥꯎꯈ꯭ꯔꯦ, ꯃꯃꯧꯕꯨ ꯋꯥꯔꯛꯍꯟꯒꯦ ꯈꯟꯈ꯭ꯔꯦ꯫ ꯑꯗꯨꯅ ꯉꯥꯏꯔꯤ ꯊꯑꯣꯏꯅ ꯃꯈꯩ꯫ ꯃꯤꯀꯨꯞ ꯈꯖꯤꯛ ꯀꯥꯟꯅꯕꯒ ꯂꯩꯃꯇꯣꯟꯒꯤ ꯃꯆꯥꯅꯨꯄꯥ ꯄꯤꯕꯥ ꯑꯍꯜ ꯑꯗꯣ ꯌꯨꯝ ꯍꯟꯖꯤꯜꯂꯛꯂꯦ꯫ ꯍꯦꯛ ꯍꯟꯖꯤꯜꯂꯛꯄꯒ ꯃꯃꯥ ꯂꯩꯃꯇꯣꯟꯗꯣ ꯀꯧꯁꯤꯟꯗꯨꯅ ꯋꯥꯔꯤ ꯁꯥꯔꯛꯂꯦ꯫ ꯑꯗꯨꯒ ꯋꯥꯍꯩ ꯈꯨꯗꯤꯡ ꯍꯥꯏꯈ꯭ꯔꯦ ꯑꯃꯗꯤ ꯃꯥꯒꯤ ꯅꯨꯄꯤꯕꯨ ꯋꯥꯔꯛꯎ ꯍꯥꯏꯅ ꯆꯩꯔꯛꯏ꯫ "ꯏꯃꯥꯒꯤ ꯇꯣꯃꯥꯜ, ꯅꯪꯒꯤ ꯅꯨꯄꯤꯃꯛꯅꯅꯦ ꯏꯆꯥ ꯇꯣꯝꯕꯤꯒꯤ ꯅꯆꯟꯅꯨꯄꯤꯁꯦ ꯁꯤꯗꯅꯦ ꯑꯁꯨꯝ ꯍꯥꯏꯕꯁꯤꯗꯤ ꯅꯨꯡꯉꯥꯏꯇꯦ꯫ ꯏꯃꯥ ꯅꯨꯡꯉꯥꯏꯇꯦ꯫ ꯋꯥꯔꯛꯎ, ꯅꯪꯒꯤ ꯅꯨꯄꯤꯁꯦ ꯋꯥꯔꯛꯎꯀꯣ, ꯋꯥꯔꯛꯎ꯫ ꯑꯁꯨꯛ ꯃꯤ ꯎꯁꯤꯠꯇꯕ, ꯃꯆꯣꯡ ꯃꯄꯥꯛ ꯅꯥꯏꯗꯕ ꯃꯇꯧ ꯀꯧꯏꯁꯦ꯫" ꯇꯣꯃꯥꯜ ꯃꯥꯁꯨ ꯋꯥꯐꯝꯁꯤꯡ ꯑꯗꯨ ꯇꯥꯕꯗ ꯃꯩ ꯍꯧꯅ ꯁꯥꯎꯕ ꯍꯥꯏꯕꯗꯨ ꯑꯣꯏꯈ꯭ꯔꯕꯅꯤ꯫ ꯑꯗꯨꯅ ꯁꯥꯎꯅ, "ꯑꯣ, ꯐꯩ ꯐꯩ, ꯑꯩꯒꯤ ꯅꯨꯄꯤꯃꯛꯅ ꯏꯆꯟ ꯇꯣꯝꯕꯤꯁꯤꯗ ꯑꯁꯨꯝ ꯍꯦꯛ ꯍꯥꯏꯕꯀꯣ꯫ ꯐꯩ ꯐꯩ, ꯑꯗꯨꯗꯤ ꯃꯥ ꯉꯁꯤ ꯆꯩ ꯊꯥꯡꯂꯒ ꯋꯥꯔꯛꯄ ꯇꯥꯔꯦꯗꯅ, ꯈꯪꯒꯅꯤ꯫" ꯍꯥꯏꯔꯒ ꯇꯣꯃꯥꯜ ꯁꯥꯎꯅ ꯆꯪꯁꯤꯟꯈꯤꯗꯨꯅ ꯃꯥꯒꯤ ꯅꯨꯄꯤ ꯊꯝꯕꯥꯜꯕꯨ ꯍꯦꯛꯇ ꯁꯥꯎꯅ ꯆꯩꯐꯝ ꯇꯥꯕ ꯃꯈꯩ ꯐꯨꯔꯛꯂꯦ꯫ ꯊꯝꯕꯥꯜꯁꯨ ꯀꯞꯂꯗꯨꯅ "ꯂꯥꯟꯖꯔꯦ, ꯂꯥꯟꯖꯔꯦ" ꯍꯥꯏꯔꯤ꯫ "ꯃꯈꯨꯠ ꯇꯥꯇꯣꯟ, ꯑꯩ ꯁꯣꯏꯈ꯭ꯔꯦ, ꯁꯣꯏꯈ꯭ꯔꯦ ꯃꯤ, ꯍꯥꯏꯔꯔꯣꯏ꯫ ꯃꯇꯨꯡ ꯑꯃꯨꯛ ꯍꯟꯅ ꯍꯥꯏꯖꯔꯔꯣꯏ꯫ ꯑꯃꯨꯔꯩꯗ ꯑꯗꯨꯝꯅ ꯇꯧꯔꯔꯣꯏꯕ꯫ ꯁꯦ, ꯁꯦ ꯌꯥꯔꯦꯕ, ꯂꯦꯞꯄꯣ꯫ ꯐꯨꯕꯁꯦ ꯂꯦꯞꯄꯤꯔꯣꯃꯦ꯫ "ꯁꯦ ꯂꯦꯞꯄꯣꯕ, ꯑꯩ ꯁꯤꯗꯧꯔꯦꯃꯤ ꯅꯥꯕꯅ꯫ ꯏꯀꯣꯛ ꯏꯃꯩꯁꯨ ꯉꯥꯎꯔꯦꯃꯤ, ꯃꯈꯣꯏ ꯇꯥꯇꯣꯟ!" ꯇꯣꯃꯥꯟ ꯐꯨꯔꯝꯕꯗꯣ ꯆꯞ ꯂꯦꯞꯄꯤ꯫ ꯑꯗꯨꯒ, "ꯃꯇꯨꯡ ꯑꯗꯨꯒꯨꯝꯕ ꯋꯥꯍꯩ ꯈꯣꯟꯗꯥ ꯑꯩꯈꯣꯏꯒꯤ ꯊꯣꯏꯕꯤ, ꯑꯩꯈꯣꯏꯒꯤ ꯏꯆꯟꯁꯤꯗ ꯁꯤꯖꯤꯟꯅꯔꯝꯕ ꯌꯥꯔꯣꯏ, ꯈꯪꯂꯕ꯭ꯔꯥ? ꯍꯦꯛ ꯁꯤꯖꯤꯟꯅꯔꯝꯕꯗ ꯅꯪꯕꯨ ꯌꯨꯝ ꯑꯁꯤꯗꯒꯤ ꯇꯥꯟꯊꯣꯛꯇꯨꯅ ꯈꯥꯏꯅ ꯊꯣꯛꯀꯗꯕꯅꯤ, ꯈꯪꯉꯨ ꯃꯁꯤꯃꯗꯤ꯫ ꯃꯁꯤ ꯑꯩꯒꯤ ꯂꯦꯡꯗ꯭ꯔꯕ ꯋꯥꯁꯛꯅꯤ, ꯈꯪꯂꯕ꯭ꯔꯥ?" "ꯍꯥꯏꯔꯔꯣꯏ, ꯍꯥꯏꯔꯔꯣꯏꯕ, ꯑꯩ ꯀꯔꯤꯝꯇ ꯇꯧꯔꯣꯏꯕ, ꯃꯈꯣꯏ ꯇꯥꯇꯣꯟ꯫ ꯉꯥꯛꯄꯤꯔꯣ, ꯑꯩꯕꯨ ꯑꯝꯇ ꯉꯥꯛꯄꯤꯔꯣꯕ꯫" "ꯌꯥꯔꯦ, ꯌꯥꯔꯦ, ꯅꯪ ꯅꯈꯨꯠ ꯁꯤꯜꯂꯣ ꯅꯨꯄꯤ, ꯅꯈꯨꯠ ꯁꯤꯜꯂꯣ꯫ ꯑꯗꯨꯛ ꯐꯠꯇꯕ ꯃꯤ ꯃꯆꯥꯒꯤ ꯋꯥꯈꯜ ꯆꯦꯟꯒꯅꯨ, ꯈꯪꯒꯅꯨ꯫ ꯀꯣꯛꯇꯣ ꯈꯔ ꯁꯤꯖꯤꯟꯅꯕ ꯇꯝꯃꯨ꯫" "ꯃꯈꯣꯏ ꯇꯥꯇꯣꯟ, ꯈꯨꯗꯤꯡꯃꯛ ꯁꯣꯏꯈ꯭ꯔꯦ꯫ ꯑꯩꯅ ꯁꯣꯏꯕꯅꯦ꯫ ꯑꯩꯕꯨ ꯉꯥꯛꯄꯤꯔꯣ꯫ ꯑꯩꯈꯣꯏ ꯊꯣꯏꯕꯤꯗ ꯑꯩꯈꯣꯏ ꯑꯃꯨꯔꯩꯕꯨ ꯅꯨꯡꯁꯤꯅ ꯂꯨꯅ ꯂꯣꯏꯅꯔꯒꯦ ꯍꯥꯏꯔꯒꯨꯝꯒꯦ ꯃꯉꯣꯟꯗ ꯋꯥꯍꯩ ꯑꯃꯠꯇ ꯊꯤꯕ꯫ ꯑꯗꯨꯅ ꯉꯥꯛꯄꯤꯔꯣ, ꯑꯩꯕꯨ ꯉꯥꯛꯄꯤꯔꯣꯕ ꯇꯥꯇꯣꯟ꯫" "ꯌꯥꯔꯦ, ꯌꯥꯔꯦ, ꯌꯥꯔꯦ꯫" ꯑꯗꯨꯝꯅ ꯇꯣꯃꯥꯜꯅ ꯃꯥꯒꯤ ꯅꯨꯄꯤ ꯊꯝꯕꯥꯜꯕꯨ ꯋꯥꯔꯛꯈꯤꯗꯨꯅ ꯒ꯭ꯌꯥꯟ ꯇꯥꯍꯜꯂꯝꯃꯤ꯫ ꯃꯁꯛ ꯊꯤꯖꯕꯤ ꯃꯆꯟ ꯑꯃꯨꯔꯩ ꯑꯣꯏꯖꯔꯕꯁꯨ ꯃꯈꯣꯏꯒꯤꯗꯤ ꯌꯥꯝꯅ ꯅꯨꯡꯁꯤꯖꯕꯅꯤ꯫ ꯃꯅꯤꯡꯇ ꯇꯧꯍꯟꯕꯅꯤ꯫ ꯃꯤꯅ ꯂꯥꯛꯆꯟꯍꯟꯕ ꯌꯥꯗꯦ, ꯂꯥꯛꯆꯟꯍꯜꯂꯣꯏ ꯍꯥꯏꯅ ꯈꯟꯕꯅꯤ꯫ ꯑꯗꯨꯏꯁꯨꯅꯤ ꯃꯥꯒꯤ ꯅꯨꯄꯤꯕꯨ ꯐꯨ ꯆꯩꯗꯨꯅ ꯇꯧꯈ꯭ꯔꯤꯕꯗꯣ꯫ ꯑꯗꯨꯗ ꯅꯠꯇꯅ ꯃꯆꯟꯅꯨꯄꯤ ꯑꯗꯨꯗ ꯃꯅꯝꯃꯃꯛꯅ ꯑꯗꯨꯝꯅ ꯍꯥꯏꯔꯕꯗꯤ ꯑꯇꯣꯞꯄꯅ ꯀꯔꯤꯅꯤ ꯍꯥꯏꯅ ꯍꯥꯏꯅꯈꯤꯅꯤ꯫ ꯑꯗꯨꯅ ꯊꯑꯣꯏꯃꯛꯀꯤꯁꯨ ꯋꯥꯔꯛꯍꯧꯔꯤꯕꯅꯤ꯫ ꯅꯨꯃꯤꯠ ꯑꯗꯨꯗ ꯋꯥꯔꯛꯈꯤꯕꯗꯒꯤ ꯊꯝꯕꯥꯜ ꯑꯃꯨꯔꯩꯗ ꯋꯥꯍꯩ ꯈꯣꯟꯗꯥ ꯐꯖꯕ ꯉꯥꯛ ꯁꯤꯖꯤꯟꯅꯗꯨꯅ ꯋꯥ ꯍꯥꯏꯔꯦ, ꯉꯥꯡꯂꯦ, ꯇꯝꯖꯔꯦ꯫ ꯏꯁꯝ ꯁꯝꯅ ꯍꯥꯏꯔꯕꯗ ꯒ꯭ꯌꯥꯟ ꯇꯥꯈ꯭ꯔꯦ ꯊꯝꯕꯥꯜꯗꯣ, ꯃꯄꯨꯔꯣꯏꯕ ꯇꯣꯃꯥꯜꯅ ꯆꯩ ꯆꯪꯗꯨꯅ ꯌꯩꯊꯕꯗꯒꯤ꯫ ꯅꯨꯃꯤꯗꯥꯡꯒꯤ ꯃꯇꯝ ꯑꯣꯏꯔꯛꯂꯗꯨꯅ ꯃꯈꯣꯏ ꯂꯩꯁꯥꯕꯤ ꯃꯌꯥꯝꯁꯤꯡꯗꯨ ꯁꯪꯒꯨ ꯁꯪꯒꯨ ꯁꯅꯥꯄꯨꯟ ꯑꯃꯃꯝ ꯄꯥꯏ ꯏꯁꯤꯡ ꯁꯣꯛꯄ ꯈꯨꯟꯒꯤ ꯄꯨꯈ꯭ꯔꯤ ꯑꯗꯨꯝꯗ ꯂꯣꯏꯅ ꯂꯥꯛꯅꯔꯝꯃꯤ꯫ ꯂꯩꯁꯥꯕꯤ ꯃꯌꯥꯝ ꯊꯣꯔꯛꯏ, ꯂꯥꯛꯏ ꯍꯥꯏꯕꯁꯤ ꯈꯪꯕꯅ ꯅꯨꯄꯥ ꯃꯆꯥ ꯄꯥꯈꯪ ꯃꯌꯥꯝ ꯑꯃꯁꯨ ꯂꯩꯔꯗꯨꯅ ꯃꯌꯥꯝ ꯑꯃꯁꯨ ꯄꯨꯈ꯭ꯔꯤ ꯃꯄꯥꯟ ꯑꯗꯨꯗ ꯂꯩ꯫ ꯃꯁꯤ ꯃꯌꯥꯝ ꯃꯔꯛ ꯑꯗꯨꯗ ꯑꯃꯨꯔꯩ ꯃꯥꯁꯤ ꯌꯥꯎꯔꯛꯂꯤ, ꯁꯅꯥꯄꯨꯟ ꯄꯨꯔꯒ ꯂꯥꯛꯂꯤ꯫ ꯃꯥꯒ ꯂꯥꯛꯃꯤꯟꯅꯕ ꯅꯨꯄꯤ ꯃꯇꯥ ꯃꯈꯩꯁꯤꯡ ꯑꯗꯨꯗꯤ ꯃꯥꯒꯤ ꯃꯥꯒꯤ ꯈꯪꯅꯖꯕ ꯅꯨꯄꯥ ꯃꯈꯩꯁꯤꯡ ꯑꯗꯨꯒ ꯄꯨꯟꯁꯤꯟ ꯄꯨꯟꯁꯤꯟ ꯋꯥꯔꯤ ꯁꯥꯗꯨꯅ ꯂꯩꯅꯈ꯭ꯔꯦ꯫ ꯑꯗꯨꯕꯨ ꯑꯃꯨꯔꯩ ꯃꯥꯗꯤ ꯃꯊꯟ ꯃꯗꯣꯝ ꯉꯥꯏꯍꯧꯔꯦ꯫ ꯑꯃꯨꯔꯩ ꯃꯃꯤꯠ ꯑꯅꯤꯗꯣ ꯃꯃꯥꯏꯗꯣ ꯀꯣꯏꯔꯩ ꯂꯩ ꯀꯣꯏꯌꯦꯡ ꯌꯦꯡꯂꯩ꯫ ꯎꯏ, ꯅꯨꯄꯥ ꯑꯃ ꯂꯩꯕꯗꯣ꯫ ꯑꯃꯨꯔꯩ ꯀꯔꯤ ꯋꯥꯈꯜꯕꯨ ꯈꯜꯂꯨꯕꯅꯣ ꯈꯪꯗ꯭ꯔꯦ, ꯄ꯭ꯔꯞ ꯄ꯭ꯔꯞ ꯆꯪꯁꯤꯜꯂꯒ ꯍꯥꯏꯔꯦ, "ꯏꯕꯨꯡ ꯁꯛꯄ, ꯀꯔꯤ ꯃꯤꯡ ꯀꯧꯕꯤꯒꯦ? ꯏꯕꯨꯡꯗꯤ ꯎꯕꯗ ꯁꯛꯆꯨꯁꯨ ꯍꯦꯟꯅ ꯎꯏ, ꯃꯤꯡꯁꯨ ꯐꯖꯔꯝꯒꯗꯧꯕ ꯃꯥꯜꯂꯦ꯫" ꯅꯨꯄꯥꯔꯩꯗꯣ ꯑꯃꯨꯔꯩꯗ ꯌꯦꯡꯉꯛꯏ, ꯑꯗꯨꯒ ꯅꯣꯛꯈꯤ ꯃꯇꯣꯝꯅꯇ꯫ ꯀꯔꯤꯕꯨ ꯈꯟꯕꯅꯣ ꯈꯪꯗꯦ ꯃꯍꯥꯛ, ꯑꯗꯨꯒ ꯈꯨꯝꯕꯗꯤ ꯈꯨꯝꯂꯛꯂꯝꯃꯤ꯫ "ꯑꯩꯒꯤ ꯀꯣꯂꯣꯏ ꯃꯨꯡꯂꯦꯟꯕꯨꯔꯣ ꯅꯪꯅ ꯍꯪꯂꯤꯁꯤꯕꯣ?" "ꯑꯍꯣꯏ, ꯃꯥꯅꯦ, ꯏꯕꯨꯡꯒꯤꯅꯤ꯫" "ꯑꯣ, ꯑꯩꯒꯤ ꯀꯣꯂꯣꯏ ꯃꯨꯡꯂꯦꯟꯕꯨꯗꯤ ꯍꯦꯟꯕ ꯀꯧꯏ꯫" "ꯑꯣ, ꯏꯕꯨꯡꯒꯤ ꯃꯤꯡꯒ ꯁꯛꯀ ꯌꯥꯝꯅ ꯆꯥꯟꯅꯩ, ꯌꯥꯝꯅ ꯆꯨꯅꯩꯕꯣ꯫" "ꯑꯗꯣ ꯀꯩꯅꯣꯅꯦ, ꯏꯕꯨꯡꯒꯤ ꯈꯪꯅꯖꯕꯤ, ꯅꯨꯡꯁꯤꯅꯖꯕꯤ ꯅꯨꯄꯤꯒ ꯂꯩꯕ꯭ꯔꯣ? ꯂꯩꯕ꯭ꯔꯥ? ꯁꯤ ꯍꯥꯏꯕꯤꯕ ꯌꯥꯒꯗ꯭ꯔꯕ? ꯑꯀꯥꯏꯕ ꯑꯣꯏꯕ꯭ꯔꯥ ꯃꯁꯤ ꯍꯥꯏꯕꯗ?" ꯅꯨꯄꯥ ꯑꯍꯦꯟꯕꯗꯣ ꯍꯟꯗꯛꯃꯨꯛꯇꯤ ꯍꯩꯅꯗꯕ ꯃꯑꯣꯡ ꯑꯃꯗꯤ ꯃꯇꯧꯗ, "ꯑꯦ, ꯀꯔꯤꯅꯣꯗ? ꯁꯛꯇꯥ ꯅꯪꯅ ꯑꯗꯨꯒ ꯍꯪꯂꯤꯕꯗꯨꯕꯣ? ꯅꯁꯛꯅ ꯏꯟꯊꯣꯛꯅ ꯊꯤꯔꯤꯕ꯫ ꯀꯔꯤꯅꯣꯅꯦ ꯇꯧꯔꯤꯁꯤꯕꯣ? ꯑꯩꯕꯨ ꯑꯁ!" ꯑꯃꯨꯔꯩꯅ, "ꯏꯕꯣ, ꯏꯁꯛ ꯊꯤꯖꯔꯁꯨ ꯊꯃꯣꯏꯗꯤ ꯁꯦꯡꯖꯩ꯫ ꯑꯩꯍꯥꯛ ꯏꯔꯟꯁꯨ ꯂꯩꯖꯩ ꯌꯥꯝꯅ꯫ ꯑꯗꯨꯅ ꯍꯥꯏꯕꯤꯌꯨ, ꯑꯁꯨꯝ ꯈꯪꯅꯤꯡꯗꯨꯅ ꯇꯧꯕꯅꯤ꯫" "ꯃꯗꯨ ꯈꯪꯂꯒ ꯅꯪ ꯀꯔꯤ ꯀꯥꯟꯅꯒꯦ? ꯀꯔꯤ ꯇꯧꯒꯦ ꯍꯥꯏꯅꯣꯕ?" "ꯀꯩꯁꯨ ꯇꯧꯖꯔꯣꯏ꯫ ꯁꯨꯝ ꯏꯕꯨꯡꯕꯨ ꯑꯩꯅ ꯅꯨꯡꯁꯤꯕ, ꯅꯨꯡꯁꯤꯕ ꯐꯥꯎꯖꯕꯗꯨꯒꯤꯅꯤ꯫ ꯃꯁꯤꯒꯤꯅꯤ, ꯑꯇꯩ ꯃꯔꯝ ꯑꯃꯒꯤ ꯅꯠꯆꯗꯦ꯫" "ꯏꯌꯥ, ꯌꯥ, ꯀꯔꯤ ꯍꯥꯏꯕ?" ꯑꯃꯨꯔꯩꯅ ꯍꯟꯖꯤꯟꯅ, "ꯍꯣ, ꯑꯩꯅ ꯏꯕꯨꯡ ꯍꯦꯟꯕꯕꯨ ꯅꯨꯡꯁꯤ, ꯄꯥꯝꯖꯩ ꯍꯥꯏꯕꯅꯦ꯫" "ꯍꯩ, ꯁꯛꯊꯤꯕꯤ, ꯀꯩꯅꯣꯅꯦ ꯅꯪꯅ ꯍꯥꯏꯔꯤꯗꯨꯕꯣ? ꯀꯔꯤ ꯊꯣꯛꯑꯦꯅ ꯍꯥꯏꯗꯅ ꯍꯥꯏꯖꯕ ꯁꯥꯔꯤꯅꯣ? ꯌꯦꯡꯅꯤꯡꯗꯦꯗ ꯅꯁꯛꯇꯣ ꯂꯥꯏꯃ꯫ ꯑꯁ, ꯏꯟꯊꯣꯛꯅ ꯎꯕꯗ ꯍꯩꯅꯗꯦꯗꯀꯣ꯫" ꯑꯃꯨꯔꯩꯒꯤꯗꯣ ꯀꯔꯤꯅꯣ ꯈꯪꯗꯦ, ꯍꯦꯟꯕꯕꯨ ꯎꯕꯗ ꯍꯦꯛ ꯄꯥꯝꯖꯕ ꯅꯨꯡꯁꯤꯕ ꯍꯥꯏꯕꯗꯨ ꯑꯣꯏꯈ꯭ꯔꯦ꯫ ꯑꯗꯨꯅ ꯃꯍꯥꯛ ꯏꯀꯥꯏ ꯈꯪꯗꯕꯤꯒꯨꯝ ꯍꯥꯏꯖꯤꯜꯂꯛꯂꯝꯃꯤ, "ꯍꯩꯅꯕꯤꯗ꯭ꯔꯕꯁꯨ ꯑꯩꯅ ꯍꯥꯏꯕꯗꯣ ꯃꯗꯨꯃꯛꯇꯪꯗꯤ ꯌꯥꯕꯤꯌꯨ꯫ ꯏꯕꯣꯛ, ꯅꯆꯟ ꯑꯩꯅ ꯌꯥꯝ ꯅꯨꯡꯁꯤꯕ ꯄꯣꯛꯂꯨꯔꯦ꯫" ꯍꯦꯟꯕꯅ, "ꯍꯩ, ꯇꯥꯅꯤꯡꯗꯦ, ꯇꯥꯅꯤꯡꯗꯦꯅꯦ, ꯇꯨꯃꯤꯟꯅ ꯑꯝꯇ ꯂꯩꯌꯨꯀꯣ꯫ ꯑꯗꯨꯛ ꯊꯤꯕ ꯅꯃꯥꯏ ꯅꯁꯛꯇꯣ ꯍꯥꯟꯅ ꯑꯝꯇ ꯃꯤꯡꯁꯦꯜꯗ ꯑꯝꯇ ꯌꯦꯡꯈꯣ꯫ ꯑꯗꯨꯒꯅꯦ ꯋꯥꯗꯣ ꯍꯥꯏꯔꯣ꯫ ꯇꯥꯅꯤꯡꯗꯦ, ꯆꯠꯂꯣ꯫ ꯑꯁ꯭ꯋꯥꯏꯗ ꯍꯩꯅꯗꯦ꯫" "ꯌꯥꯃꯤꯟꯅꯕ ꯌꯥꯔꯣꯏ꯫ ꯈꯪꯗꯦ ꯑꯩꯗꯤ, ꯏꯕꯨꯡꯕꯨ ꯄꯥꯝꯖꯔꯨꯔꯦ ꯌꯥꯝꯅ꯫ ꯑꯗꯨꯅ ꯏꯕꯨꯡꯒꯤ ꯇꯥꯂꯣꯏ ꯑꯣꯏꯔꯅꯤ꯫" ꯍꯦꯟꯕꯗꯣ ꯋꯥ ꯃꯈꯥ ꯇꯥꯔꯝꯗꯅ ꯄ꯭ꯔꯞ ꯄ꯭ꯔꯞ ꯍꯦꯛꯇ ꯃꯊꯣꯛꯈ꯭ꯔꯦ꯫ ꯋꯥꯍꯩ ꯈꯔ ꯃꯆꯤꯟꯗ ꯁꯣꯟꯗꯨꯅ, "ꯀꯔꯤꯅꯣ? ꯀꯔꯤꯅꯣꯅꯦ? ꯃꯇꯥ ꯑꯃꯅꯤ ꯃꯁꯤꯒꯤ ꯅꯨꯄꯤ ꯁꯛꯊꯤꯕꯤ ꯑꯃꯨꯔꯩ ꯍꯥꯏꯕꯁꯦ꯫ ꯑꯩꯗ ꯊꯣꯛꯆꯍꯧꯔꯒꯦ꯫" ꯃꯨꯔꯨꯝ ꯃꯨꯔꯨꯝ ꯁꯣꯟꯗꯨꯅ ꯊꯣꯛꯈ꯭ꯔꯦ ꯑꯃꯨꯔꯩ, ꯃꯊꯟꯇ ꯑꯃꯨꯛ ꯈꯟꯖꯩ, "ꯀꯥꯟꯅꯗꯦ, ꯃꯁꯤꯒꯤꯁꯦ ꯏꯕꯨꯡ ꯍꯦꯟꯕꯁꯦ ꯑꯩꯒꯤ ꯑꯣꯏꯅ ꯑꯣꯏꯍꯧꯔꯒꯦ꯫ ꯃꯥꯕꯨ ꯌꯥꯝ ꯄꯥꯝꯖꯔꯨꯔꯦ ꯑꯩꯅ꯫ ꯀꯥꯟꯅꯗꯦ, ꯑꯩ ꯃꯥꯕꯨ ꯄꯥꯝꯂꯦ, ꯁꯦꯡꯅ ꯅꯨꯡꯁꯤꯔꯨꯔꯦ꯫ ꯑꯩꯒꯤ ꯏꯕꯨꯡꯁꯤꯡꯗꯨꯗ ꯍꯥꯏꯔꯒ ꯐꯥꯍꯟꯒꯦ ꯅꯝꯗꯨꯅ ꯃꯥꯕꯨ ꯑꯩꯒꯤ ꯑꯣꯏꯒꯦ, ꯑꯩꯒꯤ ꯅꯨꯄꯥ ꯑꯣꯏꯊꯣꯛꯀꯦꯗ ꯈꯪꯂꯣꯏꯗ꯭ꯔꯗꯣ?" ꯑꯃꯨꯔꯩ ꯃꯣꯃꯣꯟ ꯅꯣꯛꯆꯩ꯫ ꯑꯗꯨꯝꯅ ꯃꯤꯀꯨꯞ ꯈꯔꯒꯤ ꯃꯇꯨꯡꯗ ꯃꯈꯣꯏ ꯃꯇꯥꯁꯤꯡꯗꯣ ꯄꯨꯂꯞ ꯄꯨꯂꯞ ꯑꯃꯨꯛ ꯍꯟꯃꯤꯟꯅꯔꯛꯂꯤ꯫ ꯍꯜꯂꯛꯄꯒꯤ ꯂꯝꯕꯤꯗꯨꯗ ꯋꯥꯔꯤ ꯃꯊꯪ ꯃꯊꯪ ꯁꯥꯔꯛꯏ꯫ ꯑꯃꯨꯔꯩꯅ, "ꯍꯣꯏ ꯏꯕꯦꯝꯃ, ꯏꯇꯥꯁꯥ ꯂꯩꯔꯦ, ꯑꯩꯒꯤꯁꯨ ꯅꯨꯄꯥ ꯂꯩꯖꯔꯦ꯫ ꯉꯁꯤꯗꯒꯤ ꯑꯩꯁꯨ ꯅꯨꯄꯥ ꯀꯣꯏꯔꯦ꯫" ꯑꯃꯨꯔꯩꯒꯤ ꯋꯥꯇꯥꯗꯨꯗ ꯅꯨꯄꯤ ꯃꯌꯥꯝꯁꯤꯡ ꯑꯗꯨ ꯋꯥ ꯂꯥꯎꯅ ꯅꯣꯛꯏ꯫ ꯑꯗꯨꯒ ꯑꯃꯅ, "ꯑꯦ, ꯅꯪꯕꯨ, ꯅꯪꯗꯤ ꯀꯗꯥꯏꯗꯒꯤ ꯅꯨꯄꯥ? ꯀꯅꯥꯒꯤ ꯅꯨꯄꯥꯅꯣꯕ?" "ꯍꯣ, ꯍꯥꯏꯔꯣꯏꯌꯦ, ꯍꯥꯏꯗꯣꯛꯂꯣꯏ꯫ ꯍꯌꯦꯡ ꯍꯪꯆꯤꯠꯁꯦ ꯂꯨꯍꯣꯡꯕꯅꯤ, ꯂꯨꯍꯣꯡꯕ, ꯑꯩꯒꯤ ꯂꯨꯍꯣꯡꯕ꯫" "ꯏꯁ, ꯏꯁ, ꯍꯦꯔꯥ ꯑꯃꯨꯔꯩ, ꯅꯪꯁꯨꯅꯦ ꯄꯪꯍꯥꯏꯗꯒ ꯍꯥꯏꯖꯤꯜꯂꯦꯀꯣ꯫ ꯆꯤꯟ ꯊꯤꯕ ꯋꯥ ꯌꯥꯝꯅ ꯉꯥꯡꯉꯦ ꯅꯪ꯫" "ꯑꯣ ꯏꯕꯦꯝꯃ, ꯆꯤꯟ ꯊꯤꯕꯒ ꯍꯥꯏꯖꯗꯦ ꯑꯩꯈꯣꯏ꯫ ꯊꯤꯖꯗꯦ, ꯊꯤꯖꯗꯦ, ꯊꯤꯖꯗꯦꯀꯣ ꯑꯩꯈꯣꯏ꯫" "ꯑꯣ, ꯐꯔꯦ, ꯐꯔꯦ꯫ ꯑꯗꯨꯗꯤ ꯅꯪ ꯂꯨꯍꯣꯡꯕꯒꯤ ꯀꯕꯣꯛ ꯆꯥꯕ ꯇꯥꯔꯦꯗꯅ ꯑꯗꯨꯗꯤ ꯑꯩꯈꯣꯏ ꯃꯌꯥꯝ꯫" ꯑꯃꯨꯔꯩꯅ, "ꯆꯥꯖꯧ, ꯆꯥꯖꯧ, ꯂꯣꯏꯅ ꯆꯥꯖꯧ, ꯄꯤꯖꯕꯤꯅꯤ ꯃꯌꯥꯝ ꯑꯃ꯫" "ꯌꯦꯡꯒꯦ, ꯌꯦꯡꯒꯦ, ꯌꯦꯡꯕ ꯇꯥꯔꯦꯗꯅ ꯅꯪ ꯑꯗꯨꯗꯤ꯫" "ꯍꯣꯏ, ꯂꯩꯖꯔꯦ, ꯐꯪꯖꯔꯦ ꯅꯨꯄꯥ, ꯑꯩꯒꯤꯁꯨ ꯅꯨꯄꯥ ꯐꯪꯖꯔꯦ꯫" ꯑꯃꯨꯔꯩꯒꯤ ꯋꯥꯍꯩ ꯃꯌꯥꯝꯁꯤꯡꯗꯨ ꯇꯥꯔꯒ ꯂꯥꯛꯃꯤꯟꯅꯔꯤꯕ ꯃꯇꯥꯁꯤꯡ ꯑꯗꯨꯗꯤ ꯂꯣꯏꯅ ꯇꯨꯃꯤꯟ ꯇꯨꯃꯤꯟ ꯅꯣꯛꯅꯗꯨꯅ ꯂꯩꯅꯔꯤ꯫ ꯍꯥꯏꯔꯤꯕ ꯋꯥꯁꯤꯡ ꯑꯗꯣ ꯑꯃꯠꯇ ꯊꯥꯖꯕ ꯖꯥꯠ ꯅꯠꯇꯦ꯫ ꯑꯗꯨꯒ ꯑꯃꯨꯔꯩ ꯃꯥꯗꯤ ꯋꯥꯈꯜꯒꯗꯣ ꯌꯥꯝ ꯅꯨꯡꯉꯥꯏꯅ ꯃꯣꯟꯗ꯭ꯔꯪ ꯑꯃꯗ ꯇꯥꯎꯗꯨꯅ ꯂꯩꯈ꯭ꯔꯦ꯫ ꯅꯨꯃꯤꯠ ꯈꯔꯅꯤꯒꯤ ꯃꯇꯨꯡꯗꯅꯤ ꯑꯃꯨꯔꯩꯗꯨ ꯏꯀꯥꯏ ꯏꯀꯤ ꯊꯤꯗꯅ ꯃꯥꯒꯤ ꯃꯕꯨꯡ ꯑꯍꯨꯝꯗ ꯃꯥꯅ ꯄꯥꯝꯖꯔꯤꯕ ꯅꯨꯄꯥ ꯑꯗꯨꯒꯤ ꯃꯇꯥꯡꯗ ꯋꯥꯔꯤꯗꯨ ꯁꯥꯔꯛꯂꯦ꯫ ꯅꯨꯄꯥ ꯑꯗꯨꯕꯨ ꯃꯁꯥꯅ ꯌꯥꯗ꯭ꯔꯕꯁꯨ ꯐꯥꯕꯤꯌꯨ, ꯐꯥꯕꯤꯗꯕ ꯌꯥꯔꯣꯏ ꯍꯥꯏꯅ ꯀꯟꯅ ꯃꯔꯝ ꯆꯥꯗꯅ ꯃꯔꯩ ꯇꯧꯔꯛꯂꯦ꯫ ꯃꯕꯨꯡ ꯑꯍꯨꯝ ꯑꯗꯨꯁꯨ ꯑꯉꯥꯎꯕꯅꯤ꯫ ꯃꯔꯝ ꯆꯥꯗꯕ ꯃꯆꯜꯒꯤ ꯅꯤꯡꯉꯥꯏ ꯑꯗꯨꯗ ꯏꯔꯥꯏ ꯔꯥꯏꯅ ꯌꯥꯊꯣꯛꯂꯒꯦ ꯈꯜꯂ ꯃꯥꯜꯂꯦ꯫ ꯍꯥꯏꯕ ꯏꯟꯗꯨꯅ ꯄꯥꯈꯪ ꯁꯥꯔꯤ ꯍꯦꯟꯕꯕꯨ ꯐꯥꯔꯗꯨꯅ ꯄꯨꯔꯛꯂꯦ꯫ ꯃꯕꯨꯡ ꯑꯍꯜ ꯇꯣꯃꯥꯅ ꯍꯦꯟꯕꯕꯨ ꯀꯤꯍꯜꯂꯤ, ꯗꯞꯀ ꯇꯧꯗꯨꯅ꯫ "ꯀꯔꯤꯒꯨꯝꯕ ꯍꯦꯛ ꯑꯩꯒꯤ ꯏꯆꯟꯕꯨ ꯂꯧꯁꯤꯟꯗ꯭ꯔꯕ, ꯃꯥꯅ ꯍꯥꯏꯕ ꯌꯥꯗ꯭ꯔꯕ, ꯅꯨꯡꯉꯥꯏꯔꯣꯏ ꯀꯌꯥ, ꯐꯔꯣꯏ ꯅꯪ, ꯈꯪꯂꯕ꯭ꯔꯥ?" ꯃꯕꯨꯡ ꯌꯥꯏꯃ ꯊꯣꯡꯕꯅꯁꯨ ꯊꯥꯡꯒ ꯎꯠꯇꯨꯅ ꯍꯥꯏꯔꯛꯂꯤ꯫ "ꯇꯣ, ꯃꯁꯤ ꯎꯕ꯭ꯔꯥ? ꯈꯪꯕ꯭ꯔꯥ? ꯁꯤꯅ ꯃꯊꯧ ꯍꯦꯛꯇ ꯇꯧꯗꯣꯏꯅꯤ, ꯇꯧꯒꯗꯣꯏꯅꯤ, ꯈꯪꯂꯕ꯭ꯔꯥ?" ꯍꯦꯟꯕꯗꯣ ꯀꯤꯔꯗꯨꯅ ꯍꯥꯏꯖꯩ, "ꯐꯅꯤ, ꯌꯥꯅꯤ, ꯑꯩ ꯏꯟꯖꯒꯦ꯫ ꯑꯩ ꯍꯥꯏꯕ ꯈꯨꯗꯤꯡ ꯂꯣꯏꯅ ꯏꯟꯖꯒꯦ꯫" "ꯑꯗꯨꯅꯤ, ꯑꯗꯨꯅꯤꯗꯅ꯫" ꯃꯕꯨꯡ ꯑꯃꯅ ꯑꯃꯨꯛ ꯍꯥꯏꯔꯛꯂꯝꯃꯤ, "ꯅꯪꯒꯤꯗꯃꯛ ꯂꯟ ꯊꯨꯝ ꯁꯅꯥ ꯂꯨꯄꯥ ꯑꯃꯠꯇ ꯋꯥꯠꯇꯅ ꯄꯤꯒꯅꯤ, ꯄꯤꯔꯛꯀꯅꯤ꯫ ꯃꯗꯨꯁꯤꯡꯗꯨꯅ ꯅꯨꯡꯉꯥꯏꯅ ꯂꯩꯃꯤꯟꯅꯖꯧ, ꯏꯆꯟ ꯑꯃꯨꯔꯩꯒ꯫" "ꯍꯣꯏ, ꯌꯥꯅꯤ, ꯐꯅꯤ, ꯂꯩꯒꯦ꯫ ꯑꯩ ꯁꯣꯏꯗꯅ ꯂꯩꯖꯒꯦ꯫" "ꯑꯗꯨꯅꯤ, ꯑꯗꯨꯅꯤ꯫" ꯑꯗꯨꯝꯅ ꯅꯝꯗꯨꯅ ꯍꯦꯛ ꯍꯦꯟꯕ ꯃꯉꯣꯟꯗ ꯃꯌꯥꯝꯒꯤ ꯁꯛꯊꯤꯕꯤ ꯑꯃꯨꯔꯩꯕꯨ ꯊꯥꯖꯈꯤ꯫ ꯁꯅꯥ ꯂꯨꯄꯥ ꯂꯟ ꯊꯨꯝ ꯀꯌꯥ ꯑꯃ ꯄꯤꯔꯗꯨꯅ ꯍꯦꯟꯕ ꯃꯥꯁꯨ ꯍꯣꯏꯗꯦ, ꯃꯁꯛ ꯊꯤꯖꯔꯁꯨ ꯃꯔꯜ ꯃꯊꯨꯝ ꯑꯁꯨꯛ ꯄꯥꯏꯔꯕꯁꯤꯗꯕꯨ ꯌꯥꯔꯦ, ꯌꯥꯔꯦꯗ ꯍꯥꯏꯅ ꯈꯟꯗꯣꯛꯇꯨꯅ ꯌꯥꯔꯛꯂꯦ꯫ ꯃꯇꯧ ꯑꯗꯨꯅ ꯁꯛꯊꯤꯕꯤ ꯃꯆꯟꯒꯤ ꯅꯨꯄꯥ ꯐꯥꯕꯤꯗꯨꯅ ꯃꯆꯟ ꯑꯊꯤꯕꯤꯗꯣ ꯂꯨꯍꯣꯡꯈꯤꯗꯨꯅ ꯌꯥꯝ ꯅꯨꯡꯉꯥꯏ ꯌꯥꯏꯐꯅ ꯄꯥꯟꯗꯨꯅ ꯂꯩꯈꯤꯔꯝꯃꯤ꯫ ꯋꯥꯔꯤ ꯁꯥꯟꯅꯩ ꯍꯦꯟꯕ ꯑꯃꯗꯤ ꯑꯃꯨꯔꯩ꯫ ꯑꯃꯨꯔꯩꯅ, "ꯍꯥꯏꯖꯗ꯭ꯔꯥ ꯑꯩꯅ ꯍꯧꯖꯤꯛꯇꯤ ꯑꯣꯏꯔꯦꯗꯣ ꯑꯩꯒꯤ ꯑꯁꯦꯡꯕ ꯅꯨꯄꯥ ꯍꯥꯏꯗꯣ꯫ ꯑꯩꯅ ꯍꯦꯛ ꯎꯕꯒ ꯅꯨꯡꯁꯤꯕ ꯑꯄꯥꯝꯕ ꯄꯣꯛꯄ ꯍꯥꯏꯗꯣ ꯑꯣꯏꯈ꯭ꯔꯕꯅꯤ ꯅꯪꯅ꯫ ꯑꯗꯨꯅꯅꯤ ꯑꯣꯏꯒꯦ ꯈꯟꯈꯤꯕ꯫ ꯍꯧꯖꯤꯛꯇꯤ ꯑꯩꯒꯤ ꯑꯣꯏꯕꯁꯨ ꯑꯗꯨꯝ ꯁꯦꯡꯅ ꯑꯣꯏꯔꯦꯗꯅ꯫" "ꯑꯁꯨꯛ ꯊꯤꯕꯤ ꯅꯪꯅꯅꯤ ꯑꯩꯁꯦ ꯐꯥꯔꯕꯅꯤ, ꯐꯥꯔꯕ꯫ ꯅꯔꯥꯏꯕꯛꯇꯣ ꯐꯕ꯭ꯔꯥ ꯌꯦꯡꯖꯧ꯫ ꯅꯕꯨꯡ ꯊꯥꯗꯣꯛꯂꯒ ꯑꯩꯕꯨ ꯐꯥꯍꯜꯂꯤ ꯅꯪꯅ ꯍꯦꯛꯇ꯫" "ꯍꯣ, ꯐꯥꯍꯟꯗꯨꯅ ꯂꯧꯕꯗꯒꯤ ꯍꯧꯖꯤꯛꯇꯤ ꯑꯩꯈꯣꯏ ꯑꯅꯤ ꯂꯩꯃꯤꯟꯅꯔꯦ꯫ ꯏꯔꯟ ꯏꯊꯨꯝ ꯃꯌꯥꯝꯁꯦ ꯁꯤꯟꯅꯃꯤꯟꯅꯗꯨꯅ ꯅꯨꯡꯉꯥꯏꯅ ꯂꯩꯃꯤꯟꯅꯔꯤꯕ ꯅꯠꯇ꯭ꯔꯣ?" "ꯍꯣꯏ, ꯆꯨꯝꯃꯤ꯫ ꯑꯗꯨꯕꯨꯗꯤ ꯌꯥꯝ ꯆꯨꯝꯃꯤ꯫" "ꯑꯗꯨꯅꯦ, ꯑꯗꯨꯅꯦ꯫ ꯅꯪꯁꯨ ꯅꯨꯡꯉꯥꯏꯕ, ꯑꯗꯨꯒ ꯑꯩꯒꯤꯁꯨ ꯅꯤꯡꯕ ꯊꯨꯡꯂꯤꯕꯅꯤꯁꯦ, ꯈꯪꯂꯕ꯭ꯔꯣ?" "ꯍꯣꯏꯁꯦ, ꯌꯥꯔꯦ, ꯌꯥꯔꯦꯕ꯫ ꯍꯧꯖꯤꯛꯇꯤ ꯅꯪꯁꯦ ꯑꯩꯒꯤ ꯁꯛꯊꯤꯕꯤ ꯑꯃꯨꯔꯩ ꯍꯥꯏꯗꯣ ꯅꯠꯇ꯭ꯔꯣ?" "ꯃꯥꯅꯦ, ꯃꯥꯅꯦ, ꯅꯪꯒꯤ ꯁꯛꯊꯤꯕꯤ ꯑꯃꯨꯔꯩꯅꯤ ꯑꯩꯗꯤ꯫" ꯋꯥꯔꯤ ꯁꯥꯟꯅ ꯁꯥꯟꯅ ꯑꯅꯤꯗꯣ ꯃꯣꯃꯣꯟ ꯅꯣꯛꯃꯤꯟꯅꯩ꯫ ꯑꯗꯨꯝꯅ ꯑꯗꯨꯝ ꯁꯛꯊꯤꯕꯤ ꯑꯃꯨꯔꯩꯍꯣꯏꯒꯤ ꯌꯨꯝꯕꯥꯟ ꯑꯗꯨꯁꯨ ꯏꯪꯅ ꯅꯨꯡꯉꯥꯏ ꯌꯥꯏꯐꯅ ꯏꯃꯨꯡ ꯃꯔꯥ ꯆꯦꯠꯅ ꯄꯥꯟꯕ ꯍꯥꯏꯕꯗꯨ ꯑꯣꯏꯗꯨꯅ ꯅꯨꯡꯉꯥꯏꯅ ꯂꯩꯈꯤꯔꯝꯃꯤ꯫